ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯌꯥꯏꯇꯝꯕ ꯍꯥꯏꯔꯤꯕ ꯋꯥꯔꯤ ꯑꯁꯤꯒꯤ 683ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤꯗꯣ꯫ ꯁꯨꯝꯅꯒꯤ ꯅꯨꯃꯤꯠ ꯍꯨꯝꯅꯤ ꯑꯃꯨꯛ ꯍꯧꯖꯤꯟꯈꯤꯔꯝꯃꯤ꯫ ꯁꯅꯥ ꯈꯨꯜ ꯍꯧꯖꯤꯛꯇꯤ ꯃꯑꯣꯡ ꯃꯔꯤꯜ ꯑꯃ ꯇꯥꯗ꯭ꯔꯦ꯫ ꯃꯈꯣꯏ ꯈꯨꯜ ꯑꯁꯤꯒꯤ ꯅꯤꯡꯊꯧ ꯑꯣꯏꯔꯤꯕ ꯂꯥꯏꯉꯝ ꯑꯗꯨꯕꯨ ꯈꯨꯟꯖꯥ ꯃꯤꯌꯥꯝ ꯑꯁꯤꯅ ꯑꯃꯨꯛꯇ ꯑꯣꯏꯕ ꯑꯀꯤ ꯄꯥꯈꯠꯄ ꯑꯃꯒ ꯂꯣꯏꯅꯅ ꯃꯈꯣꯏꯒꯤ ꯃꯌꯨꯝꯗ ꯐꯥꯗꯨꯅ ꯊꯝꯂꯤ꯫ ꯅꯤꯄꯥ ꯅꯍꯥ ꯀꯌꯥ ꯆꯪꯗꯨꯅ ꯅꯨꯃꯤꯠ ꯑꯗꯨꯗ ꯂꯥꯏꯕꯨꯡ ꯑꯗꯨꯗ ꯍꯦꯛꯇ ꯂꯥꯏꯉꯝ ꯑꯁꯤꯕꯨ ꯐꯤꯕꯝ ꯆꯥꯗꯨꯅ ꯇꯧꯔꯔꯕꯗꯣ, ꯁꯤꯝꯂꯥ ꯑꯃꯗꯤ ꯃꯆꯥꯅꯨꯄꯤ ꯑꯄꯤꯁꯅꯥ ꯃꯅꯥꯌꯨꯕꯤꯁꯤꯡ ꯑꯗꯨꯅ ꯍꯔꯥꯎ ꯊꯔꯥꯎꯅ ꯈꯨꯟꯖꯥ ꯃꯤꯌꯥꯝ ꯀꯧꯊꯣꯛꯇꯨꯅ ꯂꯥꯏꯉꯝ ꯑꯗꯨ ꯆꯤꯡꯗꯨꯅ ꯄꯨꯔꯛꯄꯗꯒꯤ ꯅꯨꯃꯤꯠ ꯍꯨꯝꯅꯤ ꯑꯁꯤ ꯆꯨꯞꯅ ꯌꯨꯝꯗ ꯐꯥ ꯄꯨꯟꯗꯨꯅ ꯊꯝꯂꯤꯕꯅꯤ꯫ ꯂꯥꯏꯉꯝ ꯃꯁꯤꯡꯈꯥ ꯐꯨꯗꯣꯛꯅ ꯃꯇꯤꯟꯒ ꯑꯣꯔꯣ ꯑꯣꯔꯣ ꯇꯥ ꯃꯈꯩ ꯃꯆꯤꯟꯒꯗꯨ ꯆꯤꯈꯥꯏꯔꯦ ꯍꯥꯏꯔꯒ, "ꯑꯩꯕꯨ ꯊꯥꯗꯣꯛꯎ, ꯈꯣꯌꯨꯝ ꯂꯥꯏ ꯐꯠꯇꯕꯁꯤꯡ ꯑꯗꯨꯒ ꯃꯨꯈꯥꯏꯅꯔꯨꯒꯦ" ꯍꯥꯏꯕꯒꯤ ꯃꯇꯥꯒꯨꯝꯅ ꯃꯍꯥꯛ ꯃꯆꯤꯜꯗ ꯑꯗꯨꯃꯛ ꯁꯣꯜꯂꯒ ꯂꯩꯔꯦ꯫ ꯃꯆꯥꯅꯨꯄꯤ ꯈꯟꯕꯗ ꯋꯥꯗꯕ ꯉꯝꯗꯦ, ꯃꯊꯥꯅ ꯎꯪꯂꯗꯨꯅ ꯁꯤꯝꯂꯥꯗꯨꯁꯨ ꯂꯩꯔꯤ꯫ ꯀꯩꯔꯦꯜ ꯀꯩꯖꯥꯎ ꯑꯁꯤꯅꯗꯤ ꯇꯠꯇꯅ ꯃꯇꯠꯇꯅ ꯍꯥꯏꯔꯤ ꯁꯤꯝꯂꯥꯗ, "ꯃꯐꯝ ꯑꯁꯤ ꯊꯥꯗꯣꯛꯇꯨꯅ ꯆꯠꯂꯔꯁꯤ ꯈꯨꯂꯥꯛꯄꯤ, ꯑꯐꯕ ꯀꯩꯗꯧꯅꯨꯡꯗ ꯑꯣꯏꯔꯣꯏ꯫ ꯄꯨꯔꯨꯝ ꯊꯦꯟꯗ ꯍꯟꯅꯤꯡꯗꯦ ꯍꯥꯏꯔꯕ ꯇꯥꯔꯕꯁꯨ ꯅꯍꯥꯛꯅ ꯂꯩꯕꯗ ꯃꯇꯤꯛ ꯆꯥꯒꯗꯕ ꯃꯐꯝ ꯑꯗꯨ ꯇꯝꯅ ꯑꯩꯅ ꯄꯨꯔꯒꯦ" ꯍꯥꯏꯗꯨꯅ ꯃꯇꯠꯇꯅ ꯍꯥꯏꯔꯤꯕꯅꯤ꯫ ꯑꯗꯨꯕꯨ ꯁꯤꯝꯂꯥꯅ ꯌꯥꯕ ꯀꯧꯕ ꯂꯩꯇꯦ꯫ ꯊꯋꯥꯏ ꯊꯥꯔꯕꯁꯨ ꯏꯆꯥ ꯑꯃꯗꯤ ꯏꯃꯥ ꯄꯨꯗ꯭ꯔꯤꯈꯩ ꯅꯠꯇ꯭ꯔꯒꯅ ꯈꯨꯜ ꯑꯁꯤ ꯅꯦꯅꯥ ꯇꯥꯅ ꯃꯔꯥ ꯇꯞꯅ ꯂꯩꯍꯟꯗ꯭ꯔꯤꯕ ꯃꯈꯩ ꯑꯩ ꯁꯨꯡꯊꯥ ꯊꯥꯗꯣꯛꯄ ꯉꯝꯂꯣꯏ ꯍꯥꯏꯗꯨꯅ ꯅꯨꯃꯤꯠ ꯅꯤꯅꯤ ꯆꯨꯞꯅ ꯃꯌꯣꯝꯕꯤ ꯆꯥꯎꯔꯕ ꯏꯁꯥꯕꯨ ꯃꯈꯣꯏꯒꯤ ꯌꯨꯝ ꯑꯗꯨꯒꯤ ꯃꯊꯛꯇ ꯇꯣꯡꯂꯝꯕꯗꯨꯁꯨ ꯉꯔꯥꯡꯇꯃꯛ ꯉꯥꯏꯔꯤ꯫ ꯃꯐꯝ ꯑꯁꯤ ꯊꯥꯗꯣꯛꯇꯨꯅ ꯃꯐꯝ ꯀꯔꯤꯗ ꯈꯣꯡ ꯈꯣꯡꯗꯨꯅ ꯃꯍꯥꯛꯀꯤ ꯃꯔꯨꯞꯂꯣꯏ ꯏꯁꯥꯒꯣꯜ ꯃꯆꯤꯟ ꯃꯅꯥꯎꯁꯤꯡ ꯑꯗꯨꯕꯨ ꯀꯧ ꯀꯧꯗꯨꯅ ꯄꯥꯏꯈꯤꯕ꯫ ꯅꯥꯀꯜ ꯑꯃꯔꯣꯝꯗꯅ ꯀꯝꯗꯧꯔꯤ, ꯍꯨꯝꯅꯤ ꯂꯥꯟꯁꯤꯟꯈ꯭ꯔꯕ ꯃꯇꯨꯡ ꯑꯌꯨꯛ ꯉꯟꯇꯥ ꯑꯁꯤꯗ ꯃꯌꯣꯝꯕꯤ ꯃꯍꯥꯛꯀꯤ ꯏꯁꯥꯒꯣꯜ ꯑꯗꯨꯒꯤ ꯃꯅꯝꯗ ꯇꯣꯡꯂꯒ ꯃꯂꯪ ꯄꯥꯜ ꯑꯗꯨꯗ ꯀꯣꯏꯅ ꯄꯥꯏꯔꯛꯂꯤ꯫ ꯀꯛꯉꯥꯎꯅꯔꯕ ꯃꯦꯟ ꯃꯥꯟ ꯇꯥꯗ꯭ꯔꯕ ꯍꯥꯏꯕꯗꯨ ꯑꯣꯏꯔꯔꯦ꯫ ꯃꯄꯨꯛꯅꯤꯡꯁꯨ ꯅꯨꯡꯁꯤ ꯅꯨꯡꯁꯤꯅ ꯃꯍꯥꯛꯀꯤ ꯆꯪꯖꯐꯝ ꯀꯗꯥꯏꯗꯕꯨ ꯂꯩꯔꯨꯒꯗꯧꯔꯤꯕꯅꯣ? ꯃꯃꯥ ꯃꯄꯥꯅ ꯋꯥꯔꯛꯄ ꯉꯝꯗꯕ ꯃꯆꯥ ꯍꯥꯏꯕꯗꯨ ꯑꯩꯁꯤ ꯇꯥꯔꯦꯗꯀꯣ ꯍꯥꯏꯗꯅ ꯃꯄꯤꯔꯥꯁꯨ ꯆꯦꯜꯂꯤꯕ ꯑꯣꯏꯔꯦꯀꯣ꯫ ꯃꯍꯥꯛꯀꯤ ꯃꯕꯨꯡꯅ ꯂꯩꯕ ꯁꯅꯥꯈꯨꯜꯗ ꯆꯪꯒꯗꯕꯗꯨꯁꯨ ꯃꯕꯨꯡ ꯑꯃꯗꯤ ꯃꯅꯝꯃꯅ ꯌꯥꯗ ꯅꯝꯐꯨꯗ ꯊꯣꯛꯂꯛꯈꯤꯕꯅꯤ꯫ ꯄꯨꯔꯨꯝꯊꯦꯜ ꯈꯨꯜꯗꯁꯨ ꯃꯉꯥꯏꯔꯦ, ꯃꯍꯥꯛꯀꯤ ꯈꯨꯂꯥꯛꯄꯤ ꯁꯤꯝꯂꯥ ꯃꯃꯥ ꯁꯛꯅ ꯌꯣꯛꯄꯤꯔꯝꯕꯗꯨ ꯃꯗꯨꯒꯤ ꯃꯃꯥꯡꯗ ꯃꯁꯛ ꯎꯠꯄ ꯉꯝꯂꯔꯣꯏ꯫ ꯁꯤꯗꯁꯨ ꯅꯠꯇꯅ ꯃꯅꯤꯒꯤ ꯃꯅꯥꯛꯇ ꯆꯠꯀꯗꯕꯁꯨ ꯃꯃꯥꯡꯒꯤ ꯃꯇꯝꯗ ꯇꯣꯔꯣꯠ ꯈꯣꯟꯗꯥꯅꯅ ꯂꯣꯏꯅꯈꯤꯕ ꯃꯕꯨꯡ ꯅꯠꯇꯕꯅꯤꯅ ꯃꯍꯥꯛ ꯃꯗꯨꯃꯛꯁꯨ ꯄꯥꯝꯗꯦ꯫ ꯁꯨꯝꯅ ꯁꯥꯐꯕꯗꯨꯅ ꯏꯁꯤꯡ ꯉꯥꯛꯇꯅ ꯉꯥꯏꯔꯕ ꯇꯥꯏꯕꯪꯄꯥꯜ ꯑꯗꯨ ꯂꯩꯍꯧꯕꯗꯨꯕꯨ ꯃꯤꯔꯝꯂꯦꯟ ꯑꯁꯤꯗ ꯁꯥꯐꯣꯡꯂꯛꯄ ꯉꯥꯏꯕ ꯑꯣꯏꯅ ꯀꯣꯏꯅ ꯄꯥꯏꯗꯨꯅ ꯆꯠꯂꯤ꯫ ꯃꯇꯝ ꯑꯁꯤꯗ ꯅꯥꯀꯜ ꯑꯃꯔꯣꯝꯗꯅ ꯀꯝꯗꯧꯔꯤꯕ? ꯑꯃꯥꯏꯕ ꯇꯣꯂꯦꯟ ꯑꯗꯣ ꯃꯍꯥꯛ ꯍꯧꯖꯤꯛ ꯂꯩꯔꯕꯅꯤ ꯃꯤꯑꯣꯏꯖꯥ ꯀꯥꯡꯂꯨꯞꯅ ꯇꯥꯔꯤꯕ ꯈꯨꯜ ꯑꯁꯤꯗ꯫ ꯃꯥꯏꯆꯧ ꯑꯍꯨꯝ ꯑꯗꯨꯒ ꯑꯃꯥꯏꯕ ꯇꯣꯂꯦꯟꯒ ꯐꯝꯄ꯭ꯔꯥꯛꯅꯅ ꯀꯣꯏꯅ ꯐꯝꯂꯦ ꯍꯥꯏꯔꯒ ꯋꯥꯔꯤ ꯁꯥꯟꯅꯔꯤ꯫ ꯃꯥꯏꯆꯧ ꯑꯃꯅ ꯑꯁꯨꯝꯅ ꯍꯥꯏꯔꯤ, "ꯇꯥꯏꯕꯪ ꯃꯄꯨ ꯃꯍꯥꯛꯀꯤ ꯂꯥꯡꯑꯣ ꯂꯥꯡꯂꯥꯏ ꯑꯣꯏꯅ ꯃꯤꯔꯝꯂꯦꯟ ꯑꯁꯤꯗ ꯂꯥꯡꯑꯣ ꯂꯥꯡꯂꯥꯏ ꯂꯧꯕꯤꯔꯛꯂꯕ ꯑꯃꯥꯏꯕ ꯇꯣꯂꯦꯟ, ꯅꯍꯥꯛꯅ ꯍꯥꯏꯔꯤꯕꯗꯨꯕꯨ ꯑꯩꯈꯣꯏꯗꯤ ꯇꯥꯕ ꯉꯝꯗ꯭ꯔꯦ꯫ ꯀꯔꯤ ꯃꯔꯝꯒꯤꯗꯃꯛ ꯅꯍꯥꯛꯅ ꯅꯤꯡꯍꯟꯅꯔꯤꯔꯕꯅꯣ? ꯌꯥꯏꯇꯝꯕ ꯍꯥꯏꯕꯁꯤꯗꯤ ꯑꯩꯈꯣꯏꯒꯤ ꯈꯨꯠꯇ ꯁꯤꯌꯨ ꯂꯣꯏꯁꯤꯜꯂꯨ ꯍꯥꯏꯗꯨꯅ ꯇꯝꯂꯝꯗ꯭ꯔꯕꯅꯤ꯫ ꯅꯍꯥꯛꯅ ꯍꯥꯏꯕꯤꯕꯗꯒꯤ ꯑꯩꯈꯣꯏꯁꯨ ꯈꯪꯖꯔꯦ, ꯃꯣꯔꯦꯡꯒꯤ ꯊꯥꯡꯁꯥꯡ ꯑꯩꯈꯣꯏꯒꯤ ꯏꯅꯥꯛꯇꯁꯨ ꯂꯥꯛꯂꯝꯕ ꯁꯥꯐꯕ ꯍꯥꯏꯔꯤꯕ ꯅꯤꯄꯥ ꯃꯆꯥꯗꯨꯅ ꯌꯥꯎꯈ꯭ꯔꯤꯕꯗꯣ, ꯃꯗꯨꯅ ꯁꯨꯡꯁꯣꯏ ꯁꯣꯏꯗꯅꯃꯛꯀꯤ ꯌꯥꯏꯇꯝꯕꯨ ꯂꯨꯔꯦꯜ ꯂꯧꯊꯕꯃꯛ ꯑꯣꯏꯅ ꯃꯃꯥꯡꯗ ꯍꯥꯠꯈꯤꯕ ꯑꯗꯨꯒꯨꯝꯅ ꯃꯁꯥꯗꯨ ꯃꯀꯛ ꯃꯀꯛ ꯀꯛꯂꯒ ꯍꯥꯠꯄꯁꯨ ꯉꯝꯈꯤꯒꯅꯤ꯫ ꯑꯗꯨꯒ ꯑꯃꯥꯏꯕ ꯇꯣꯂꯦꯟ, ꯅꯅꯥꯏ ꯑꯩꯅ ꯉꯁꯤ ꯍꯥꯏꯖꯒꯗꯧꯔꯤꯕ ꯋꯥꯐꯝ ꯑꯁꯤꯗꯤ ꯑꯇꯩ ꯀꯔꯤꯁꯨ ꯅꯠꯆꯗꯦ꯫ ꯍꯥꯏꯕꯤꯌꯨ, ꯃꯥꯏꯆꯧ ꯄꯨꯀꯣꯛ ꯑꯣꯏꯔꯤꯕ꯫ ꯑꯩꯒꯤ ꯃꯥꯏꯆꯧ ꯑꯅꯤ ꯑꯁꯤꯃꯁꯨ ꯈꯪꯂꯕꯅꯤ꯫ ꯅꯍꯥꯛꯅ ꯐꯤꯖꯪ ꯇꯔꯦꯠ ꯑꯃꯨꯕꯅ ꯈꯟꯖꯟꯅ ꯊꯤꯕ ꯐꯪꯗ꯭ꯔꯕ ꯌꯥꯏꯇꯝꯕꯒꯤ ꯂꯥꯏꯔꯤꯛ ꯑꯗꯣ ꯑꯩꯈꯣꯏ ꯑꯍꯨꯝꯗ ꯁꯤꯟꯅꯕꯤꯔꯣ꯫ ꯑꯩꯈꯣꯏꯅ ꯁꯨꯡꯁꯣꯏ ꯁꯣꯏꯗꯅ ꯐꯪꯅꯕ ꯍꯣꯠꯅꯖꯔꯛꯀꯦ꯫ ꯃꯗꯨ ꯀꯔꯤꯒꯨꯝꯕ ꯐꯪꯕ ꯇꯥꯔꯕꯗꯤ ꯃꯇꯨꯡ ꯃꯅꯥꯎ ꯌꯥꯏꯇꯝꯕ ꯍꯥꯏꯕꯁꯤ ꯃꯤꯔꯝꯂꯦꯟ ꯑꯁꯤꯗ ꯑꯃꯨꯛꯇꯁꯨ ꯁꯥꯐꯣꯡꯂꯛꯇꯅꯕꯒꯤꯗꯃꯛꯇ ꯅꯅꯥꯏ ꯑꯩꯈꯣꯏ ꯑꯍꯨꯝꯅ ꯁꯤꯟꯖꯔꯒꯦꯗꯣ꯫" "ꯌꯥꯝꯅ ꯐꯔꯕ ꯋꯥꯐꯝꯅꯤ꯫ ꯇꯁꯦꯡꯅꯃꯛꯀꯤ ꯏꯄꯨ ꯃꯥꯏꯆꯧ ꯑꯍꯨꯝꯅ ꯃꯗꯨꯃꯛ ꯉꯝꯒꯗ꯭ꯔꯅꯤ?" "ꯉꯝꯒꯅꯤ꯫ ꯑꯩꯈꯣꯏ ꯑꯍꯨꯝꯅ ꯉꯝꯒꯅꯤ꯫ ꯑꯩꯈꯣꯏ ꯏꯐꯝꯗ ꯑꯁꯦꯠꯄ ꯊꯥꯖꯕ ꯂꯩꯔꯤ꯫" "ꯐꯔꯦ, ꯑꯗꯨ ꯑꯣꯏꯕ ꯇꯥꯔꯕꯗꯤ ꯑꯩꯅ ꯈꯨꯗꯛ ꯑꯁꯤꯗ ꯁꯤꯟꯅꯔꯕꯅꯤ꯫ ꯌꯥꯏꯇꯝꯕꯒꯤ ꯂꯥꯏꯒꯤ ꯂꯥꯏꯔꯤꯛ ꯑꯗꯣ ꯅꯈꯣꯏ ꯑꯍꯨꯝꯅ ꯐꯪꯕ ꯉꯝꯕꯁꯨ ꯑꯣꯏꯌꯨ, ꯑꯗꯨꯒ ꯑꯩꯒꯤ ꯃꯤꯠꯃꯥꯡꯗ ꯑꯃꯨꯛ ꯐꯥꯎꯕ ꯎꯍꯟꯗꯅ ꯅꯈꯣꯏꯅ ꯃꯥꯡꯍꯟꯕꯤꯈ꯭ꯔꯣ꯫" "ꯐꯔꯒꯅꯤ ꯑꯃꯥꯏꯕ ꯇꯣꯂꯦꯟ, ꯃꯤꯀꯨꯞ ꯑꯁꯤꯗꯒꯤ ꯑꯩꯈꯣꯏ ꯂꯥꯏꯃꯤꯠ ꯆꯦꯠꯅ ꯊꯥꯜꯂꯦ ꯍꯥꯏꯔꯒ ꯌꯦꯡꯅꯔꯒꯦ꯫ ꯐꯪꯕꯨ ꯐꯪꯂꯔꯕꯗꯤ ꯃꯐꯝ ꯑꯁꯤ ꯊꯥꯗꯣꯛꯅ ꯑꯩꯈꯣꯏꯅ ꯂꯧꯔꯨꯔꯒ ꯂꯣꯏꯔꯦꯗꯅ꯫" ꯁꯨꯝꯅ ꯍꯥꯏꯅꯔꯤꯉꯩ ꯁꯤꯔꯛꯇ ꯃꯤꯑꯣꯏꯖꯥ ꯀꯥꯡꯂꯨꯞꯅ ꯂꯩꯔꯤꯕ ꯈꯨꯜ ꯑꯁꯤꯒꯤ ꯑꯀꯣꯏꯕꯗ ꯃꯩꯈꯨ ꯋꯔꯪ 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 ꯁꯟꯗꯣꯛꯄ, ꯀꯥꯡꯃꯩ ꯍꯨꯕꯗꯧꯅ ꯃꯩꯈꯨ ꯈꯨꯕ ꯍꯧꯔꯛꯏ꯫ ꯃꯤꯑꯣꯏꯖꯥ ꯀꯥꯡꯂꯨꯞꯀꯤ ꯃꯤꯑꯣꯏꯁꯤꯡ ꯃꯃꯥꯡꯒꯤ ꯃꯇꯝꯗ ꯌꯥꯏꯇꯃꯒꯤ ꯈꯨꯊꯤꯕ ꯅꯪꯈ꯭ꯔꯕꯅꯤꯅ ꯃꯈꯨꯠꯇ ꯊꯥꯡꯁꯥꯡ ꯂꯤꯔꯣꯡ ꯇꯦꯟꯖꯩ ꯄꯥꯏꯔꯒ ꯑꯀꯣꯏꯕꯗꯨꯗ ꯌꯦꯡꯂꯤ ꯉꯥꯛ ꯁꯦꯜꯂꯤ꯫ ꯇꯥꯏꯕꯪ ꯃꯤꯑꯣꯏꯕꯗꯒꯤ ꯍꯦꯟꯅ ꯋꯥꯡ ꯆꯥꯎꯔꯕ, ꯃꯅꯥꯇꯣꯟ ꯌꯨꯡꯈꯠꯄ, ꯃꯅꯥꯀꯣꯡ ꯁꯥꯡꯒꯠꯄ ꯀꯥꯡꯂꯨꯞ ꯑꯣꯏꯕꯅꯤꯅ ꯃꯈꯣꯏ ꯃꯄꯥꯡꯒꯜꯁꯨ ꯃꯤꯑꯣꯏꯕꯗꯒꯤ ꯑꯁꯨꯛꯀꯤ ꯃꯇꯤꯛ ꯊꯣꯏꯅ ꯍꯦꯟꯅ ꯀꯜꯂꯤ꯫ ꯑꯀꯣꯏꯕꯗꯨꯗ ꯂꯩ ꯂꯩꯗꯅ ꯌꯦꯡꯂꯤ꯫ ꯁꯒꯣꯜꯅ ꯈꯣꯡꯕꯒꯤ ꯃꯈꯣꯜ ꯈꯔ ꯈꯖꯤꯛ ꯂꯥꯞꯄꯗꯒꯤ ꯇꯥꯕ ꯅꯠꯇꯅ ꯌꯥꯏꯇꯃꯒꯤ ꯃꯃꯤꯗꯤ ꯑꯃꯠꯇ ꯎꯕ ꯐꯪꯂꯝꯗꯦ꯫ ꯃꯇꯝ ꯑꯁꯤꯗ ꯈꯪꯍꯧꯗꯅ ꯃꯥꯏꯆꯧ ꯑꯍꯨꯝ ꯑꯗꯨꯁꯨ ꯃꯃꯤꯠ ꯎꯏꯁꯤꯜꯂꯒ ꯌꯦꯡꯈꯤꯕꯗ ꯉꯥꯏꯔꯤ꯫ ꯃꯅꯥꯀꯣꯡꯗꯒꯤ ꯏ ꯍꯥꯗꯣꯔꯛꯄ ꯌꯥꯎ ꯃꯊꯪ ꯃꯊꯪ ꯇꯧꯔꯛꯂꯤ꯫ ꯑꯗꯨꯒ ꯈꯪꯍꯧꯗꯅ ꯃꯥꯏꯆꯧ ꯑꯍꯨꯝ ꯑꯗꯨ ꯕꯣꯝ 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 ꯍꯥꯏꯗꯨꯅ ꯃꯥꯏꯀꯩ ꯁꯂꯥꯏ ꯈꯪꯗꯅ ꯇꯨꯈꯤꯕꯅꯤ꯫ ꯇꯣꯂꯦꯟ ꯐꯨꯛ ꯍꯧꯒꯠꯂꯤ꯫ "ꯀꯔꯤꯅꯣ ꯇꯧꯔꯤꯕꯁꯤꯕꯣ?" ꯄ꯭ꯔꯞ ꯄ꯭ꯔꯞ ꯆꯪꯁꯤꯜꯂꯒ ꯃꯥꯏꯆꯧ ꯑꯍꯨꯝ ꯑꯗꯨꯒꯤ ꯃꯤꯍꯨꯜ ꯄꯥꯏꯔꯒ ꯌꯦꯡꯉꯤ꯫ ꯈꯪꯂꯦ, ꯃꯥꯏꯆꯧ ꯑꯍꯨꯝ ꯑꯁꯦ ꯍꯧꯖꯤꯛ ꯃꯤꯍꯨꯜ ꯌꯥꯎꯗ꯭ꯔꯦ ꯍꯥꯏꯕꯗꯣ ꯇꯣꯂꯦꯟ ꯈꯪꯄ꯭ꯔꯦꯛ ꯈꯪꯅ ꯃꯁꯥꯗꯣ "ꯀꯔꯤꯅꯣ ꯇꯧꯔꯤꯕꯁꯤꯕꯣ?" ꯍꯥꯏꯗꯨꯅ ꯀꯣꯛꯆꯥꯎꯕꯤ ꯀꯥꯏ꯫ "ꯀꯔꯤꯅꯣ? ꯇꯁꯦꯡꯅ ꯃꯥꯏꯆꯧ ꯑꯍꯨꯝ ꯑꯁꯤꯕꯨ ꯁꯤꯔꯕ꯭ꯔꯥ?" ꯇꯣꯂꯦꯟ ꯉꯛꯂꯤ꯫ ꯑꯀꯣꯏꯕꯗꯨꯗ ꯌꯦꯡꯂꯨꯕꯗ ꯃꯤꯑꯣꯏꯖꯥ ꯀꯥꯡꯂꯨꯞꯁꯤꯡ ꯈꯔ ꯑꯃꯅ ꯈꯨꯠꯁꯨ ꯈꯨꯠꯂꯥꯏ ꯄꯥꯏꯔꯒ ꯉꯥꯛꯅꯔꯕꯁꯨ, ꯈꯨꯟꯖꯥ ꯑꯇꯩꯁꯤꯡꯅ ꯍꯦꯛꯇ ꯈꯥ ꯂꯥꯏ ꯈꯪꯅ ꯃꯊꯨꯟ ꯃꯃꯩ ꯊꯥꯡꯒꯠꯇꯅ ꯆꯦꯟꯅꯕ ꯌꯥꯎꯔꯤ꯫ ꯇꯣꯂꯦꯟ ꯑꯀꯣꯏꯕꯗꯨꯗ ꯃꯃꯤꯠꯇꯨ ꯏꯃꯨꯛ ꯉꯥꯡꯂꯦ ꯍꯥꯏꯔꯒ ꯌꯦꯡꯉꯤ꯫ ꯃꯇꯝ ꯑꯁꯤꯗꯅꯤ ꯀꯔꯤꯒꯨꯝꯕ ꯈꯣꯟꯖꯦꯜ ꯑꯃꯈꯛꯅ ꯇꯣꯂꯦꯟꯒꯤ ꯅꯥꯄꯗ ꯇꯥꯍꯜꯂꯛꯂꯤꯕ, "ꯅꯍꯥꯛꯅ ꯐꯅ ꯍꯣꯠꯅꯔꯕꯁꯨ ꯍꯩꯕꯗꯤ ꯀꯩꯗꯧꯅꯨꯡꯗ ꯁꯥ ꯃꯌꯣꯡ ꯌꯥꯕ ꯉꯝꯂꯣꯏ꯫ ꯅꯪꯅ ꯊꯨꯡꯂꯨ ꯊꯨꯡꯂꯨꯕ ꯃꯐꯝꯗ ꯃꯣꯡꯐꯝ ꯑꯣꯏꯔꯒ ꯇꯣꯛꯂꯒꯅꯤ꯫ ꯅꯪꯅ ꯃꯤꯑꯣꯏꯖꯥ ꯀꯥꯡꯂꯨꯞꯄꯨ ꯀꯟꯅꯤꯡꯕ ꯄꯥꯝꯂꯕꯗꯤ ꯃꯐꯝ ꯑꯁꯤ ꯊꯥꯗꯣꯛꯇꯨꯅ ꯊꯨꯅ ꯆꯠꯈ꯭ꯔꯣ꯫ ꯃꯥꯏꯆꯧ ꯑꯍꯨꯝꯒꯤ ꯄꯨꯟꯁꯤ ꯁꯦꯡꯖꯦꯜ ꯁꯥꯡꯍꯟꯅꯤꯡꯂꯕꯗꯤ ꯅꯍꯥꯛ ꯃꯈꯣꯏꯒ ꯀꯩꯗꯧꯅꯨꯡꯗ ꯅꯛꯅꯒꯅꯨ꯫ ꯑꯩꯒꯤ ꯌꯥꯏꯇꯃꯒꯤ ꯂꯥꯏꯔꯤꯛ ꯑꯗꯨꯕꯨ ꯃꯈꯣꯏꯗ ꯊꯤꯖꯔꯣ ꯍꯥꯏꯗꯨꯅ ꯁꯤꯟꯅꯔꯝꯕ ꯇꯥꯔꯕꯗꯤ ꯅꯪꯒꯤ ꯅꯆꯥꯁꯤꯡꯒꯤ ꯊꯋꯥꯏ ꯃꯈꯣꯏꯗ ꯁꯤꯟꯅꯔꯝꯕꯒ ꯄꯥꯡꯈꯛ ꯑꯣꯏꯔꯒꯅꯤ꯫ ꯑꯃꯠꯇ ꯂꯦꯝꯅ ꯊꯥꯔꯣꯏ, ꯑꯃꯠꯇ ꯂꯦꯝꯅ ꯊꯥꯔꯣꯏ, ꯇꯨꯝꯅ ꯍꯥꯠꯀꯅꯤ, ꯇꯨꯝꯅ ꯍꯥꯠꯀꯅꯤ" ꯍꯥꯏꯗꯨꯅ ꯀꯟꯅ ꯀꯟꯅ ꯂꯥꯎꯔꯤ꯫ ꯇꯣꯂꯦꯟ ꯊꯪꯅꯕ ꯃꯤꯀꯨꯞꯇ ꯃꯍꯥꯛ ꯈꯣꯟꯖꯦꯜꯁꯤꯡ ꯑꯗꯨ ꯇꯥꯕ ꯉꯝꯁꯤꯜꯂꯛꯇ꯭ꯔꯗꯨꯅ ꯃꯍꯥꯛ ꯃꯂꯪ ꯄꯥꯜ ꯑꯁꯤꯗ ꯀꯟꯅ ꯋꯪ ꯂꯥꯎꯅ ꯄꯥꯏꯈꯠꯈ꯭ꯔꯦ꯫ ꯇꯣꯂꯦꯟ ꯍꯦꯛ ꯄꯥꯏꯈꯠꯈꯤꯕꯒ ꯃꯐꯝ ꯑꯁꯤꯗ ꯋꯔꯪ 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 ꯃꯩꯈꯨ ꯈꯨꯔꯝꯕꯁꯤꯡ ꯑꯗꯨꯗ ꯖꯔ ꯖꯔ ꯍꯟꯗꯣꯛꯈꯤꯔꯝꯃꯤ꯫ ꯈꯨꯗꯛꯇ ꯃꯥꯏꯆꯧ ꯑꯍꯨꯝ ꯑꯗꯨꯁꯨ ꯅꯤꯡꯁꯥ ꯁꯨꯔꯒ ꯍꯣꯜꯂꯨꯗ꯭ꯔꯕ ꯃꯤꯍꯨꯜꯒ ꯆꯣꯡꯂꯨꯗ꯭ꯔꯕ ꯑꯗꯨ ꯇꯞꯅ ꯇꯞꯅ ꯑꯍꯤꯡꯕ ꯑꯃꯒꯨꯝ ꯑꯣꯟꯈꯠꯂꯛꯂꯦ꯫ ꯇꯞꯅ ꯇꯞꯅ ꯍꯧꯒꯠꯂꯛꯂꯤ ꯍꯥꯏꯔꯒ ꯃꯀꯣꯛ ꯃꯃꯥꯏꯗꯨ ꯅꯥꯔꯤ꯫ ꯃꯇꯝ ꯑꯁꯤꯗ ꯈꯪꯍꯧꯗꯅ ꯑꯃꯥꯏꯕ ꯇꯣꯂꯦꯟ ꯃꯍꯥꯛ ꯅꯣꯡꯃꯗꯨ ꯑꯇꯤꯌꯥ ꯊꯛꯇ ꯄꯥꯏꯈꯠꯂꯦ ꯍꯥꯏꯔꯒ ꯃꯍꯥꯛꯀꯤ ꯇꯝꯊꯤꯔꯕ ꯁꯛꯂꯣꯟ ꯂꯥꯡꯑꯣꯟ ꯂꯥꯡꯗꯥꯏꯗꯨ ꯑꯣꯜꯂꯒ ꯂꯩꯆꯤꯜ ꯃꯐꯣꯜ ꯃꯔꯛ ꯑꯗꯨꯗ ꯃꯈꯨꯠꯇꯨ ꯇꯤꯡꯊꯣꯛꯂꯦ ꯍꯥꯏꯔꯒ ꯈꯨꯇꯨꯝ ꯇꯥꯁꯤꯟ ꯁꯦꯠꯅ ꯀꯟꯅ ꯂꯥꯎꯔꯤ꯫ ꯃꯥꯂꯦꯝ ꯇꯥꯏꯕꯪꯄꯥꯜ ꯑꯁꯤ ꯊꯛ ꯊꯛ ꯅꯤꯛꯄꯅꯤ ꯑꯃꯥꯏꯕ ꯇꯣꯂꯦꯟꯒꯤ ꯑꯁꯧ ꯐꯨꯗꯣꯔꯛꯄꯗ꯫ ꯃꯁꯤ ꯎꯕꯗ ꯇꯥꯏꯕꯪ ꯁꯦꯝꯕꯤꯕ ꯃꯄꯨ ꯃꯍꯥꯛꯅꯁꯨ ꯃꯤꯔꯝꯂꯦꯟ ꯑꯁꯤ ꯁꯣꯏꯗꯅ ꯀꯥꯏꯕ ꯇꯥꯔꯦ ꯈꯟ ꯑꯃꯥꯏꯕ ꯇꯣꯂꯦꯟꯕꯨ ꯊꯦꯝꯖꯤꯜꯂꯛꯏ꯫ "ꯑꯃꯥꯏꯕ ꯇꯣꯂꯦꯟ, ꯅꯪꯅ ꯉꯁꯤ ꯐꯨꯗꯣꯔꯛꯂꯤꯕꯗꯨ ꯃꯇꯥꯡ ꯃꯇꯝ ꯆꯥꯗꯦ꯫ ꯐꯥꯊꯈꯣ, ꯐꯥꯊꯈꯣ꯫ ꯃꯤꯔꯝꯂꯦꯟ ꯌꯥꯏꯔꯝꯂꯦꯟꯒꯨꯝ ꯑꯣꯏꯍꯟꯒꯦ ꯈꯟꯒꯅꯨ ꯑꯃꯥꯏꯕ ꯇꯣꯂꯦꯟ꯫ ꯇꯥꯏꯕꯪꯄꯥꯜ ꯑꯁꯤꯗ ꯅꯍꯥꯛꯀꯤ ꯈꯨꯠꯇ ꯂꯣꯏꯅꯃꯛ ꯂꯩꯔꯕꯅꯤ꯫ ꯌꯥꯏꯇꯝꯕ ꯅꯍꯥꯛꯀꯤ ꯅꯔꯥꯏꯕꯛꯇ ꯇꯝꯗꯕꯅ ꯅꯍꯥꯛꯀ ꯃꯍꯥꯛꯀ ꯂꯝꯕꯥꯅꯕ ꯀꯩꯗꯧꯅꯨꯡꯗ ꯌꯥꯔꯣꯏ꯫ ꯅꯈꯨꯠꯇ ꯈꯨꯠꯂꯥꯏ ꯑꯃ ꯌꯥꯎꯗ꯭ꯔꯕꯗꯤ ꯇꯞꯊꯈꯣ ꯑꯃꯥꯏꯕ ꯇꯣꯂꯦꯟ, ꯇꯞꯊꯈꯣ꯫ ꯑꯩꯒꯤ ꯀꯨꯝꯍꯩ ꯄꯨꯝꯅꯃꯛ ꯆꯥꯏꯕ ꯇꯥꯔꯦ꯫ ꯅꯪꯅ ꯁꯦꯝꯖꯤꯟ ꯁꯥꯖꯤꯟꯖꯔꯤꯕ ꯄꯨꯝꯅꯃꯛ ꯂꯣꯏꯅ ꯀꯥꯏꯕ ꯇꯥꯔꯦ꯫" ꯊꯪꯅꯕ ꯃꯤꯀꯨꯞꯇ ꯑꯃꯥꯏꯕ ꯇꯣꯂꯦꯟ ꯈꯨꯇꯨꯝ ꯇꯥꯁꯤꯜꯂꯤꯕꯗꯨ ꯊꯥꯗꯣꯛꯂꯦ ꯍꯥꯏꯔꯒ ꯃꯂꯪꯄꯥꯜ ꯑꯀꯣꯏꯕꯗꯨ ꯌꯦꯡꯅ ꯑꯁꯨꯝꯅ ꯃꯍꯥꯛꯁꯨ ꯄꯥꯎꯈꯨꯝ ꯄꯤꯔꯛꯂꯝꯃꯤ꯫ "ꯇꯥꯏꯕꯪ ꯁꯦꯝꯕꯤꯕ ꯃꯄꯨ ꯅꯅꯥꯏ ꯑꯩꯉꯣꯟꯗ ꯁꯤꯟꯅꯕꯤꯔꯤꯕꯁꯤꯕꯨ ꯀꯔꯤꯅꯣ? ꯀꯌꯥꯝ ꯀꯨꯏꯅ ꯑꯩꯕꯨ ꯑꯁꯨꯝꯅ ꯂꯩꯒꯗꯕꯅꯣ? ꯑꯩꯅ ꯀꯅꯥꯁꯨ ꯉꯁꯤ ꯐꯥꯎꯕ ꯂꯥꯜꯂꯨꯕ ꯂꯪꯖꯔꯨꯕ ꯌꯥꯎꯗ꯭ꯔꯤ꯫ ꯀꯔꯤꯒꯤꯗꯃꯛ ꯈꯣꯌꯨꯝ ꯐꯠꯇꯕ ꯌꯥꯏꯇꯝꯕꯁꯤꯅ ꯑꯇꯥꯛ ꯑꯐꯣꯡꯅꯅ ꯑꯩꯒꯤ ꯅꯨꯡꯁꯤꯖꯔꯕ ꯃꯤꯑꯣꯏ ꯀꯌꯥꯕꯨ ꯍꯦꯛꯇ ꯍꯛꯊꯦꯡꯅꯅ ꯄꯨꯟꯁꯤ ꯇꯦꯝꯁꯤꯟꯒꯗꯕꯒꯤ ꯍꯣꯠꯅꯔꯤꯕ? ꯑꯩꯒꯤ ꯀꯔꯤ ꯏꯔꯥꯜꯅꯣ? ꯑꯩꯒꯤ ꯀꯔꯤ ꯏꯔꯥꯜꯅꯣ? ꯃꯍꯥꯛ ꯍꯥꯠꯄ ꯉꯝꯗ꯭ꯔꯕꯗꯤ ꯃꯤꯔꯝꯂꯦꯟ ꯑꯁꯤꯗ ꯑꯩꯅ ꯂꯩꯔꯨꯕꯒꯤ ꯃꯊꯧ ꯇꯥꯗ꯭ꯔꯦ꯫ ꯃꯤꯔꯝꯂꯦꯟ ꯑꯁꯤ ꯈꯥ ꯂꯥꯏ ꯈꯪꯗꯅ ꯃꯆꯦꯠ ꯃꯆꯦꯠ ꯁꯦꯒꯥꯏꯔꯒ ꯄꯨꯝꯅꯃꯛ ꯃꯥꯡꯍꯟ ꯇꯥꯛꯍꯜꯂꯒꯦꯗꯣ꯫" ꯃꯇꯝ ꯑꯁꯤꯗ ꯈꯪꯍꯧꯗꯅ ꯑꯃꯥꯏꯕ ꯇꯣꯂꯦꯟꯒꯤ ꯃꯁꯥꯗ ꯅꯣꯡꯊꯥꯡ ꯀ꯭ꯔꯦꯛ ꯂꯥꯎꯅ ꯈꯥꯛꯂꯛꯂꯒ ꯃꯍꯥꯛꯀꯤ ꯃꯊꯕꯥꯛ ꯃꯄꯥꯗ ꯈꯪꯐꯨ ꯐꯨꯊꯈꯤꯕꯅꯤ꯫ ꯑꯗꯨꯗꯒꯤ ꯑꯃꯥꯏꯕ ꯇꯣꯂꯦꯟ ꯃꯊꯕꯥꯛ ꯃꯄꯥꯗꯨ ꯃꯩꯈꯨꯔꯨ ꯋꯪ ꯂꯥꯎꯅ ꯀꯥꯈ꯭ꯔꯦ꯫ ꯃꯩ ꯆꯥꯛꯊꯦꯛꯈꯤꯕꯒꯨꯝꯅ ꯇꯧꯈꯤ꯫ ꯑꯗꯨꯒ ꯃꯂꯪꯄꯥꯜ ꯑꯁꯣꯝꯗ ꯄꯥꯏꯊꯔꯛꯂꯤ꯫ ꯇꯥꯏꯕꯪ ꯁꯦꯝꯕꯤꯕ ꯃꯄꯨ ꯃꯍꯥꯛꯅ ꯑꯁꯨꯝꯅ ꯁꯣꯜꯍꯧꯏ꯫ ꯅꯍꯥꯛꯀꯤ ꯃꯆꯤꯡ ꯀꯅꯥꯅꯕꯨ ꯈꯥꯝꯕ ꯉꯝꯒꯅꯤ? ꯀꯅꯥꯅꯕꯨ ꯊꯦꯝꯕ ꯉꯝꯒꯅꯤ? ꯃꯁꯤ ꯅꯠꯇꯅ ꯅꯍꯥꯛꯀꯤ ꯊꯦꯝ ꯅꯍꯥꯛꯄꯨ ꯐꯥꯊꯅꯕ ꯄꯥꯝꯕꯩ ꯂꯩꯔꯔꯣꯏ, ꯑꯃꯥꯏꯕ ꯇꯣꯂꯦꯟ, ꯄꯥꯝꯕꯩ ꯂꯩꯔꯔꯣꯏ꯫ ꯇꯨꯝꯂꯣꯀꯣ, ꯄꯣꯊꯥꯔꯣꯀꯣ, ꯇꯨꯝꯂꯣꯀꯣ, ꯄꯣꯊꯥꯔꯣꯀꯣ, ꯇꯥꯡꯀꯛ ꯑꯃꯒꯤꯗꯃꯛ" ꯍꯥꯏꯗꯅ ꯇꯥꯏꯕꯪ ꯁꯦꯝꯕꯤꯕ ꯃꯄꯨ ꯃꯍꯥꯛꯅꯁꯨ ꯁꯣꯜꯂꯤ꯫ ꯇꯣꯂꯦꯟ ꯀꯜꯂꯕ ꯅꯣꯡꯂꯩ ꯅꯨꯡꯁꯤꯠ ꯅꯣꯡꯃꯗꯣꯜ ꯑꯇꯤꯌꯥꯊꯛꯀꯤ ꯃꯔꯛ ꯑꯗꯨ ꯐꯥꯎꯊꯔꯦ ꯍꯥꯏꯔꯒ ꯃꯤꯔꯝꯂꯦꯟꯒꯤ ꯇꯝꯄꯥꯛ ꯂꯝꯗꯝ ꯇꯝꯅ ꯁꯥꯐꯨ ꯀꯟꯅ ꯅꯨꯡꯁꯤꯠꯀꯤ ꯃꯃꯥꯡ ꯊꯥꯅ ꯄꯥꯏꯊꯔꯦ꯫ ꯑꯗꯨꯒ ꯀꯔꯤꯒꯨꯝꯕ ꯄꯥꯛ ꯄꯥꯛꯂꯕ ꯏꯁꯤꯡ ꯏꯄꯥꯛ ꯏꯔꯦꯜ ꯑꯃꯗ ꯇꯣꯂꯦꯟ ꯕꯝ ꯂꯥꯎꯅ ꯇꯥꯈꯤ꯫ ꯇꯣꯂꯦꯟ ꯏꯃꯥꯏꯗꯨ ꯇꯥꯊꯔꯛꯄꯒꯤ ꯃꯅꯤꯜ ꯑꯗꯨꯅ ꯑꯀꯣꯏꯕꯒꯗꯣ ꯈꯥꯛ ꯋꯥꯡ ꯊꯛ ꯊꯛ ꯅꯤꯛꯄꯅꯤ꯫ ꯃꯅꯥꯛ ꯑꯗꯨꯋꯥꯏꯗ ꯂꯩꯔꯝꯕ ꯁꯥ ꯀꯩ ꯄꯨꯝꯅꯃꯛ ꯇꯨꯔꯥ ꯇꯨꯅ ꯃꯇꯠ ꯃꯇꯠ ꯇꯠꯅ ꯁꯤꯕꯅꯤ꯫ ꯉꯥꯏꯍꯥꯛꯀꯤ ꯃꯇꯨꯡꯗ ꯏꯁꯤꯡ ꯇꯨꯡꯂꯒ ꯂꯩꯔꯝꯕ ꯏꯁꯤꯡꯁꯤꯡ ꯑꯗꯨ ꯂꯣꯏꯅ ꯃꯇꯥꯏ ꯃꯇꯥꯏꯗ ꯆꯥꯊꯣꯛꯅꯔꯨꯔꯕꯗꯨ ꯖꯔ ꯖꯔ ꯇꯨꯡꯁꯤꯜꯂꯛꯂꯦ ꯍꯥꯏꯔꯒ ꯏꯁꯤꯡ ꯏꯅꯩ ꯅꯩꯔꯕ ꯏꯄꯥꯛ ꯏꯔꯦꯜ ꯑꯃ ꯑꯣꯟꯅ ꯃꯁꯤ ꯂꯦꯡꯗ ꯃꯣꯡ ꯍꯥꯗꯅ ꯂꯩꯈ꯭ꯔꯦ꯫ ꯅꯥꯀꯜ ꯑꯃꯔꯣꯝꯗꯅ ꯑꯃꯨꯛ ꯀꯝꯗꯧꯔꯤ? ꯏꯁꯤꯡ ꯉꯥꯛꯇꯅ ꯉꯥꯏꯔꯕ ꯇꯥꯏꯕꯪꯄꯥꯜ ꯑꯗꯨꯗꯅꯤ꯫ ꯀꯅꯥꯕꯨ ꯁꯥꯐꯕꯗꯨ ꯃꯥꯒꯤ ꯂꯣꯏꯅꯔꯤꯕ ꯏꯁꯥꯒꯨꯜ ꯑꯗꯨꯒ ꯏꯊꯠ ꯑꯃꯗ ꯆꯤꯡꯒꯤ ꯆꯤꯡꯗꯣꯜ ꯑꯃꯗ ꯂꯩꯔꯔꯦ꯫ ꯁꯥꯒꯨꯜ ꯑꯗꯨꯗ ꯃꯍꯥꯛ ꯃꯊꯟꯗꯁꯨ ꯄꯨꯡꯁꯥꯎꯗ ꯁꯥꯎꯗꯨꯅ ꯈꯠꯅꯔꯤ꯫ ꯃꯀꯣꯛ ꯐꯖꯅ ꯂꯩꯈꯠꯂꯕꯅꯤ, ꯃꯊꯟꯗꯒ ꯂꯩꯔꯛꯄ ꯑꯣꯏꯕꯅꯤ ꯁꯥꯐꯕꯁꯤ꯫ "ꯅꯪ ꯅꯃꯥꯏꯗꯨꯗ ꯀꯤꯟꯅ ꯊꯤꯟꯖꯜꯂꯛꯀꯅꯤꯀꯣ ꯁꯥꯒꯨꯜ꯫ ꯅꯪꯅ ꯀꯔꯤꯒꯤꯅꯣ ꯇꯥꯏꯕꯪ ꯃꯤꯔꯣꯜ ꯊꯣꯛꯂꯝꯗ꯭ꯔꯤꯕꯁꯦ, ꯍꯥ? ꯑꯩ ꯏꯊꯟꯗ ꯁꯨꯝ ꯅꯪꯅ ꯅꯔꯣꯜ ꯊꯣꯛꯇꯕ ꯑꯃꯨꯛ ꯂꯩꯔꯤ꯫ ꯌꯥꯔꯕꯗꯤ ꯅꯪꯕꯨ ꯇꯥꯏꯕꯪ ꯃꯤꯔꯣꯜ ꯑꯃꯨꯛꯇ ꯂꯣꯜꯂꯛꯎ, ꯀꯩꯗꯧꯔꯕꯒꯦ?" ꯏꯁꯥꯒꯨꯜ ꯑꯗꯣ ꯃꯁꯥꯗꯣ ꯌꯥꯝꯅ ꯁꯣꯛꯊ ꯁꯣꯛꯂꯨꯔꯕꯒꯤ ꯈꯔ ꯈꯔ ꯐꯒꯠꯂꯛꯄꯗ ꯉꯥꯏꯔꯤꯕꯅꯤ꯫ ꯁꯥꯐꯕꯅ ꯉꯥꯡꯂꯤꯕꯗꯣ ꯃꯄꯨꯛꯅꯤꯡꯗ ꯈꯜꯂꯒ ꯅꯣꯛꯏ꯫ "ꯃꯁꯤꯒꯤ ꯑꯉꯥꯎꯕꯁꯤꯅ ꯇꯧꯔꯤꯕꯁꯤꯕꯨ ꯌꯦꯡꯉꯨꯅꯦ꯫ ꯇꯥꯏꯕꯪ ꯃꯤꯔꯣꯜ ꯑꯩꯅ ꯀꯔꯝꯅ ꯉꯥꯡꯕ ꯍꯩꯒꯗꯧꯔꯤꯕꯅꯣ ꯎꯆꯦꯛ ꯑꯩꯅ? ꯃꯁꯤ ꯑꯩꯅ ꯁꯥꯎꯅꯤꯡꯂꯛꯇꯅ ꯆꯦꯡꯁꯥꯏꯕ ꯃꯁꯤꯗ ꯑꯩꯒꯤ ꯈꯨꯃꯨ ꯊꯣꯛꯂꯕ ꯈꯣꯡꯁꯤꯅ ꯊꯥꯖꯟꯅꯤꯀꯣ ꯃꯁꯤ꯫ ꯑꯩ ꯏꯊꯟꯗ ꯊꯣꯛꯈ꯭ꯔꯕꯁꯨ ꯌꯥꯔꯕꯅꯤ꯫ ꯃꯍꯥꯛ ꯃꯐꯝ ꯑꯁꯤꯗ ꯊꯝꯂꯕꯗꯤ ꯂꯝꯕꯤ ꯂꯝꯍꯥꯡꯅꯕꯗꯤ ꯂꯥꯏꯔꯗꯅ ꯃꯊꯤꯕꯣꯡ ꯆꯥꯅꯤꯡꯉꯥꯏ ꯂꯩꯇꯅ ꯁꯤꯒꯗꯧꯔꯤꯕꯅꯤ꯫ ꯇꯥꯏꯕꯪ ꯁꯦꯝꯕꯤꯕ ꯃꯄꯨ ꯃꯍꯥꯛ ꯃꯐꯝ ꯑꯁꯤꯗꯗꯤ ꯂꯩꯇ꯭ꯔꯕꯅꯤ ꯑꯁꯤ ꯃꯍꯥꯛ ꯈꯪꯗ꯭ꯔꯤꯕꯅꯤꯅꯦ ꯃꯁꯤ꯫ ꯃꯁꯤ ꯊꯨꯟꯗꯨꯝ ꯑꯣꯟꯁꯤꯟꯈꯤꯗ ꯍꯩ" ꯍꯥꯏꯅ ꯃꯊꯨꯟ ꯐꯠ ꯂꯥꯎꯅ ꯑꯣꯟꯁꯤꯜꯂꯛ ꯃꯇꯨ ꯐꯔꯪ ꯈꯤꯞꯆꯜ꯫ ꯁꯥꯐꯕꯗ ꯃꯇꯨ ꯃꯌꯥꯝꯅ ꯃꯃꯥꯏꯗ ꯇꯥꯁꯤꯜꯂꯛꯂꯦ ꯍꯥꯏꯔꯒ ꯃꯈꯨꯠꯁꯤꯡꯗꯨꯅ ꯍꯥꯏꯗꯣꯛꯇꯅ, "ꯃꯁꯤ ꯃꯃꯣꯏꯒꯁꯨ ꯊꯣꯛꯆꯤꯜꯂꯛꯄ꯭ꯔꯥ ꯀꯩꯅꯣ ꯇꯧꯔꯤꯅꯤ ꯃꯁꯤ꯫ ꯁꯥꯒꯣꯟ, ꯅꯪ ꯑꯁ꯭ꯋꯥꯏꯗ ꯂꯩꯍꯧꯔꯣ, ꯆꯠꯂꯨ, ꯆꯠꯂꯨ" ꯍꯥꯏꯗꯅ ꯃꯍꯥꯛꯁꯨ ꯂꯩꯊꯣꯛꯂꯦ ꯍꯥꯏꯔꯒ ꯅꯥꯀꯜ ꯑꯗꯨꯗ ꯂꯩꯔꯤꯕ ꯎ ꯑꯗꯨꯗ ꯌꯣꯡꯒꯨꯝꯅ ꯇꯞ ꯇꯞ ꯅꯞꯂꯒ ꯀꯥꯈ꯭ꯔꯦ꯫ ꯁꯥꯕꯞꯁꯤ ꯇꯁꯦꯡꯅ ꯃꯍꯥꯛ ꯃꯁꯥꯁꯦ ꯀꯩꯅꯣꯝꯃ ꯏꯇꯧ ꯇꯧꯔꯕꯅꯤ꯫ ꯍꯥꯟꯅꯒꯤ ꯁꯥꯕꯞ ꯑꯗꯨ ꯅꯠꯇ꯭ꯔꯕꯅꯤ꯫ ꯈꯨꯗꯩ ꯃꯆꯦꯠ ꯃꯆꯦꯠ, ꯐꯨꯔꯤꯠ ꯂꯤꯠꯂꯤꯕꯗꯨꯁꯨ ꯃꯆꯦꯠ ꯃꯆꯦꯠ ꯁꯦꯒꯥꯏꯔꯒ ꯎꯃꯪꯗ ꯂꯩꯕ ꯇꯥꯏꯕꯪ ꯁꯥ ꯑꯁꯤ ꯃꯉꯥꯏ꯫ ꯃꯊꯛ ꯑꯗꯨꯗ ꯀꯥꯈꯠꯂꯦ ꯍꯥꯏꯔꯒ ꯀꯔꯤ ꯀꯔꯤꯅꯣ ꯆꯥꯕ ꯌꯥꯏ ꯌꯥꯏꯗꯤ ꯈꯪꯗꯦ, ꯄꯤꯛꯂ ꯄꯤꯛꯂꯕ ꯎꯍꯩ ꯀꯌꯥ ꯄꯥꯜꯂꯔꯤꯕꯗꯨ ꯃꯗꯨꯕꯨ ꯍꯦꯛ ꯍꯦꯛꯇꯅ ꯃꯌꯥꯗꯨꯗ ꯒꯤꯠ ꯒꯤꯠ ꯅꯝꯖꯜꯂꯤ꯫ ꯏꯁꯥꯒꯣꯜ ꯑꯗꯨꯅ ꯃꯁꯤ ꯁꯣꯏꯅꯕ ꯇꯥꯔꯦ ꯍꯥꯏꯗꯨꯅ ꯐ꯭ꯔꯪ ꯂꯥꯎꯅ ꯄꯥꯏꯈꯠꯂꯒ ꯁꯥꯐꯕꯒꯤ ꯃꯍꯥꯛꯀꯤ ꯃꯈ꯭ꯋꯥꯡ ꯑꯗꯨꯗ ꯃꯈꯣꯡ ꯑꯅꯤꯃꯛꯇꯨ ꯇꯛ ꯂꯧꯁꯤꯜꯂꯒ ꯃꯐꯝ ꯑꯁꯤꯗꯒꯤ ꯈꯔ ꯁꯥꯡꯅ ꯑꯃꯨꯛ ꯄꯥꯏꯊꯣꯛꯂꯒ ꯅꯥꯄꯤ ꯉꯥꯛꯇꯅ ꯃꯣꯟ ꯃꯣꯟ ꯂꯥꯎꯕ ꯍꯧꯕ ꯃꯐꯝꯗꯨꯗ ꯂꯥꯛꯇꯅ ꯑꯃꯨꯛ ꯂꯪꯊꯩ꯫ ꯍꯥꯔꯣ ꯃꯥꯔꯣ ꯑꯣꯜꯂꯤ꯫ ꯃꯍꯥꯛꯅꯗꯤ ꯏꯁꯥꯒꯣꯜꯁꯤꯗ ꯀꯔꯤ ꯇꯧꯖꯕ ꯉꯝꯒꯅꯤ? ꯈꯨꯗꯣꯝꯕꯤꯒ ꯊꯤꯟꯗꯅ ꯑꯀꯥꯝꯄꯦꯠ ꯉꯥꯡꯅ ꯏꯁꯥꯒꯣꯜ ꯑꯁꯤ ꯆꯩ, "ꯅꯪꯗ ꯁꯤꯔꯣ, ꯅꯪꯗ ꯁꯤꯔꯣ" ꯍꯥꯏꯗꯅ ꯃꯆꯤꯜ ꯑꯗꯨꯗ ꯉꯥꯡꯉꯤ꯫ ꯁꯨꯝꯅ ꯇꯧꯔꯤꯉꯩ ꯁꯔꯛꯇꯅꯤ ꯃꯈꯣꯏꯅ ꯂꯩꯔꯤꯕ ꯆꯤꯡꯒꯤ ꯈ꯭ꯋꯥꯏ ꯃꯇꯣꯜ ꯑꯣꯏꯕ ꯆꯤꯡꯗꯣꯜ ꯏꯃꯥꯏꯗꯒꯤ ꯆꯤꯡꯈꯠꯂꯒ ꯏꯊꯠ ꯑꯣꯏꯅ ꯂꯩꯔꯤꯕꯁꯤ ꯗꯪ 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 ꯍꯥꯏꯅ ꯈꯣꯡꯊꯥꯡ ꯃꯈꯣꯜ ꯑꯃ ꯅꯤꯜꯂꯛꯄꯒꯨꯝꯅ ꯊꯛ ꯊꯛ ꯅꯤꯛꯈꯠꯂꯛꯂꯝꯃꯤ꯫ ꯅꯤꯛꯈꯠꯂꯛꯄ ꯃꯇꯝ ꯑꯁꯤꯗꯅꯤ ꯁꯥꯐꯕ ꯑꯃꯗꯤ ꯏꯁꯥꯒꯣꯜ ꯃꯔꯩ ꯇꯨꯅꯩ ꯇꯧꯅꯔꯝꯕꯗꯨ ꯇꯣꯛꯂꯦ ꯍꯥꯏꯔꯒ ꯁꯥꯒꯣꯜ ꯁꯥꯐꯕꯒꯤ ꯃꯅꯥꯛꯇ ꯄꯥꯏꯁꯤꯜꯂꯒ ꯃꯃꯤꯠ ꯆꯐꯨꯕꯨ ꯂꯥꯎꯊꯣꯛꯑ ꯃꯈꯩ ꯃꯥꯏꯀꯩ ꯑꯗꯣꯝꯗ ꯌꯦꯡꯅ ꯅꯤꯛꯂꯛꯂꯤꯕꯗꯨ ꯎꯔꯦ꯫ ꯆꯥꯎꯔꯕ ꯅꯨꯡꯒꯤ ꯃꯤꯇꯝꯒꯨꯝꯅ ꯇꯧꯔꯕ ꯑꯃꯥꯏꯕ ꯇꯣꯂꯦꯟ, ꯍꯤꯡꯆꯥꯕ ꯇꯣꯂꯦꯟꯒꯤ ꯃꯤꯇꯝꯅ ꯃꯥꯏꯀꯩ ꯑꯁꯣꯝ ꯇꯝꯅ ꯂꯥꯛꯂꯤꯕꯗꯨ꯫ ꯁꯥꯒꯣꯜꯒ ꯁꯥꯐꯕꯒꯗꯨ ꯃꯃꯥꯏ ꯃꯃꯥꯏ ꯑꯅꯤ ꯑꯣꯟꯁꯤꯟꯅꯔꯒ ꯌꯦꯡꯅꯩ꯫ ꯃꯈꯣꯏꯒꯤ ꯃꯥꯏꯀꯩ ꯇꯝꯅ ꯀꯔꯤꯒꯨꯝꯕ ꯆꯥꯎꯔꯕ ꯅꯨꯡꯗꯨꯝꯒꯨꯝꯂꯕ ꯆꯤꯡꯗꯨꯝꯒꯨꯝꯕ ꯑꯃꯁꯨ ꯐꯛꯂꯒ ꯍꯤꯡꯆꯥꯕ ꯇꯣꯂꯦꯟ ꯑꯗꯨꯅ ꯂꯪꯂꯛꯂꯤ꯫ ꯈꯪꯍꯧꯗꯦ, ꯏꯁꯥꯒꯣꯜ ꯑꯃꯗꯤ ꯁꯥꯐꯕꯅ ꯂꯩꯔꯤꯕ ꯆꯤꯡꯗꯨꯝ ꯆꯤꯡꯗꯣꯜ ꯕꯣꯛ ꯂꯥꯎꯅ ꯊꯣꯡꯂꯤꯕ ꯆꯤꯡ ꯑꯗꯨ ꯁꯦꯠ ꯂꯥꯎꯅ ꯇꯪꯈꯥꯏ ꯇꯥꯈꯤ꯫ ꯏꯁꯥꯒꯣꯜ ꯁꯥꯐꯕ ꯎꯠ ꯑꯣꯟꯈ꯭ꯔꯕ꯭ꯔꯥ ꯏꯐꯨꯜ ꯑꯣꯟꯈꯤꯕ꯭ꯔꯥꯒ ꯈꯪꯗꯦ, ꯄꯨꯡꯆꯥꯏ ꯆꯥꯏ, ꯎꯐꯨꯟ ꯃꯔꯛ ꯉꯥꯏꯍꯥꯛꯇꯪ ꯂꯩꯅꯥꯡ ꯇꯥꯕꯅꯤ ꯃꯐꯝꯗꯣ, ꯃꯐꯝ ꯃꯔꯥꯡ ꯈꯪꯈꯤ꯫ ꯍꯤꯡꯆꯥꯕ ꯇꯣꯂꯦꯟ ꯑꯗꯣ ꯃꯈꯨꯠ ꯑꯅꯤꯃꯛꯇꯣ ꯊꯥꯡꯒꯠꯂꯦ ꯍꯥꯏꯔꯒ ꯃꯊꯕꯥꯛꯇꯣ ꯗꯝ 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 ꯌꯩ꯫ ꯑꯗꯨꯒ ꯃꯐꯝ ꯑꯗꯨꯗꯒꯤ ꯃꯃꯥꯏ ꯑꯣꯜꯂꯒ ꯑꯋꯥꯡ ꯄꯥꯡ ꯏꯁꯤꯡ ꯏꯔꯣꯜ ꯅꯨꯡ ꯑꯗꯨꯗ ꯑꯗꯨꯃꯛ ꯂꯨꯞꯊꯈ꯭ꯔꯦ꯫ ꯃꯤꯀꯨꯞ ꯈꯔꯒꯤ ꯃꯇꯨꯡꯗ ꯏꯔꯣꯜ ꯅꯨꯡ ꯑꯗꯨꯗ ꯏꯅꯩ ꯅꯩꯅ ꯁꯥꯐꯕꯗꯣ ꯃꯍꯥꯛ ꯋꯥꯈꯜ ꯇꯥꯗ꯭ꯔꯕꯣꯏ꯫ ꯏꯁꯥꯒꯣꯜ ꯌꯥꯝꯅ ꯋꯥꯅ ꯃꯇꯨ ꯃꯃꯥꯟ ꯏꯁꯣ ꯁꯣꯠꯅ ꯏꯁꯤꯡ ꯑꯗꯨꯗ ꯍꯥꯏ ꯍꯨꯝꯗꯨꯅ ꯏꯔꯣꯜ ꯅꯨꯡ ꯑꯗꯨꯗ ꯂꯨꯞꯊꯔꯒ ꯂꯥꯛꯂꯦ ꯍꯥꯏꯔꯒ ꯃꯍꯥꯛꯀꯤ ꯃꯈꯨꯠ ꯈꯨꯖꯤꯜ ꯁꯥꯡꯂꯕ ꯅꯥꯝ ꯑꯗꯨꯅ ꯁꯥꯐꯕꯒꯤ ꯃꯈ꯭ꯋꯥꯡꯗ ꯇꯥꯞ ꯄꯥꯏꯔꯦ ꯍꯥꯏꯔꯒ ꯃꯍꯥꯛ ꯏꯔꯣꯜ ꯅꯨꯡꯗꯨꯗꯒꯤ ꯐꯥꯎꯒꯠꯂꯛꯅꯕ ꯍꯣꯠꯅꯔꯤ꯫ ꯑꯗꯨꯕꯨ ꯌꯥꯝꯅ ꯋꯥꯅ ꯊꯣꯛꯂꯤ꯫ ꯃꯃꯤꯠ ꯑꯗꯨ ꯏꯔꯣꯡꯅꯨꯡ ꯑꯗꯨꯗ ꯄꯥꯡꯂꯒꯅꯤꯀꯣ ꯃꯁꯥ ꯑꯗꯨꯅ ꯏꯔꯣꯡꯅꯨꯡꯗ ꯐꯥꯎꯒꯠꯂꯛꯅꯕ ꯍꯥꯏꯗꯨꯅ ꯈꯣꯟꯀꯠꯇꯅ ꯍꯣꯠꯅꯔꯤꯕꯗꯨ꯫ ꯑꯗꯨꯕꯨ ꯄꯥꯛ ꯉꯝꯗꯦ꯫ ꯃꯔꯝꯗꯤ ꯂꯩꯇꯨꯝ ꯀꯌꯥ, ꯍꯥꯏꯕꯗꯤ ꯆꯤꯡꯒꯤ ꯆꯤꯡꯗꯣꯜ ꯃꯆꯦꯠ ꯃꯆꯦꯠ ꯀꯌꯥꯅ ꯊꯜꯂꯔꯕ ꯂꯩꯅꯥꯡ ꯇꯥꯔꯕ ꯃꯐꯝ ꯑꯗꯨꯗ ꯃꯇꯝ ꯑꯁꯤꯗꯅꯤ ꯃꯌꯦꯛ ꯃꯌꯥ ꯁꯦꯡꯅ ꯎꯔꯝꯗ꯭ꯔꯕꯗꯨ꯫ ꯀꯔꯤꯒꯨꯝꯕ ꯍꯪꯒꯥꯝ ꯃꯄꯥꯜ ꯃꯆꯨꯒꯤ ꯃꯉꯥꯜ ꯑꯃꯈꯛ ꯏꯔꯣꯡꯅꯨꯡꯗꯒꯤ ꯃꯨꯁꯤꯟ ꯃꯨꯅ ꯃꯝꯂꯕ ꯂꯩꯅꯥꯡ ꯃꯔꯛꯀꯤ ꯏꯁꯤꯡ ꯑꯗꯨꯗ ꯐꯥꯎꯒꯠꯂꯛꯂꯤ꯫ ꯁꯥꯒꯣꯜ ꯃꯄꯨꯝ ꯑꯗꯨ ꯇꯝꯅ ꯃꯃꯤꯠ ꯑꯗꯨ ꯄꯥꯡꯗꯨꯅ ꯌꯦꯡꯂꯨꯕ ꯃꯇꯝꯗ ꯎꯔꯤ, ꯌꯥꯏꯒꯨꯝꯂꯕ ꯅꯠꯇ꯭ꯔꯒꯅ ꯀꯔꯤꯒꯨꯝꯕ ꯄꯣꯠꯁꯛ ꯑꯃ ꯃꯥꯟꯕ ꯏꯈꯥꯅꯨꯡ ꯑꯁꯤꯗ ꯃꯉꯥꯜ ꯐꯨꯗꯣꯛꯅ ꯐꯥꯎꯒꯠꯂꯛꯂꯤꯕꯗꯨ꯫ ꯃꯗꯨ ꯎꯕꯗ ꯏꯁꯥꯒꯣꯟ ꯀꯔꯤꯒꯨꯝꯕ ꯑꯃ ꯋꯥꯈꯜꯗ ꯄꯣꯛꯈꯤ꯫ ꯃꯤꯀꯨꯞ ꯈꯔꯒꯤ ꯃꯇꯨꯡꯗ ꯌꯥꯝꯅ ꯋꯥꯅ ꯍꯣꯠꯅꯔꯕ ꯃꯇꯨꯡꯗ ꯏꯁꯤꯡ ꯏꯃꯥꯏꯗ ꯐꯥꯎꯒꯠꯂꯛꯂꯤ꯫ ꯃꯍꯥꯛꯀꯤ ꯃꯅꯝ ꯑꯗꯨꯗ ꯁꯥꯐꯕꯗꯨ ꯂꯣꯡꯈ꯭ꯔꯥꯛ ꯂꯣꯡꯂꯒ ꯃꯌꯥꯒ ꯑꯗꯨ ꯀꯥꯊꯣꯛꯂꯒ ꯍꯤꯞꯄꯒ ꯂꯩ꯫ ꯁꯥꯒꯣꯜ ꯑꯗꯨ ꯅꯤꯡꯁꯥꯁꯨꯔ ꯃꯄꯤ ꯍꯣꯜꯂꯤ꯫ ꯃꯁꯥꯗꯨꯗꯤ ꯆꯣꯠꯂꯕꯅꯤꯅ ꯃꯍꯥꯛ ꯀꯪꯗ꯭ꯔꯤ ꯈꯤꯛꯇꯣꯛꯇ꯭ꯔꯤ ꯐꯥꯎꯕꯗꯤ ꯄꯥꯏꯈꯠꯄ ꯌꯥꯔꯣꯏꯗꯧꯕꯅꯤꯅ ꯃꯁꯥꯗꯨꯅ ꯍꯦꯛꯇ ꯐꯟꯇꯣꯛꯂꯒ ꯏꯃꯥꯏꯗꯨꯗ ꯇꯥꯎꯔꯒ ꯃꯉꯛ ꯑꯃꯨꯛ ꯂꯨꯞ ꯏꯁꯤꯡ ꯑꯗꯨꯗ ꯑꯃꯨꯛ ꯊꯥꯡꯒꯠ ꯇꯧꯔꯔꯒ ꯂꯩꯔꯤꯕꯅꯤꯀꯣ꯫ ꯅꯥꯀꯜ ꯑꯃꯔꯣꯝꯗꯅ ꯑꯃꯨꯛ ꯀꯝꯗꯧꯔꯤ? ꯃꯇꯝꯗꯤ ꯂꯦꯞꯄ ꯂꯩꯇꯅ ꯆꯠꯈꯤꯕꯅ ꯅꯨꯃꯤꯠꯁꯤꯒꯤ ꯅꯨꯃꯤꯗꯥꯡ ꯋꯥꯏꯔꯝꯒꯤ ꯃꯇꯝ ꯑꯗꯨ ꯑꯣꯏꯁꯤꯜꯂꯛꯂꯝꯃꯤ꯫ ꯅꯨꯃꯤꯗꯥꯡ ꯋꯥꯏꯔꯝꯒꯤ ꯃꯇꯝ ꯑꯁꯤꯗ ꯀꯗꯥꯏꯋꯥꯏꯗ? ꯄꯨꯔꯦꯟ ꯈꯨꯜꯗꯅꯤ꯫ ꯄꯨꯔꯦꯟ ꯈꯨꯜ ꯑꯁꯤꯗ ꯃꯆꯥ ꯃꯋꯥ ꯀꯥꯏꯅ ꯃꯩꯆꯥꯛꯀꯨꯝꯅ ꯂꯥꯛꯄꯤ ꯆꯤꯡꯁꯥꯡ ꯂꯥꯡꯉꯝꯕꯤ ꯑꯗꯨ ꯐꯥꯎꯔꯦ꯫ ꯃꯆꯥꯅꯤꯄꯥ ꯈꯣꯡꯈꯨꯠꯂꯥꯏ ꯆꯨꯕꯒꯨꯝꯅ ꯆꯥꯎꯕ ꯍꯦꯟꯗꯅ ꯍꯤꯗꯥꯛ ꯊꯥꯔꯕꯁꯨ ꯀꯥꯟꯅꯐꯝ ꯈꯪꯗꯅ ꯂꯩꯔꯤꯕꯗꯨꯕꯨ ꯀꯣꯜꯂꯦ ꯍꯥꯏꯔꯒ ꯃꯄꯤ ꯆꯗꯨꯝ ꯇꯥꯅ ꯑꯉꯥꯡꯒꯤ ꯃꯃꯥꯏ ꯑꯗꯨꯅ ꯃꯄꯤ ꯇꯥꯏ ꯇꯥꯗꯦꯒ ꯈꯪꯗꯈꯩ ꯈꯣꯡꯗꯨꯗ ꯉꯥꯔꯒ ꯀꯞꯂꯤ꯫ ꯏꯃꯨꯡ ꯑꯗꯣꯝꯗꯒꯤ ꯂꯨꯁꯤ ꯑꯃꯗꯤ ꯆꯤꯡꯃꯅꯨ ꯂꯥꯡꯂꯦꯟꯁꯨ ꯊꯣꯛꯂꯛꯏ꯫ ꯃꯈꯣꯏꯗꯤ ꯃꯄꯨꯔꯣꯏꯕꯗꯨ ꯍꯧꯖꯤꯛ ꯐꯥꯎꯕ ꯈꯨꯗꯣꯡ ꯆꯥꯗꯕ ꯂꯩꯔꯝꯈꯤꯔꯣꯏ, ꯀꯔꯤꯁꯨ ꯇꯧꯔꯝꯈꯤꯔꯣꯏ, ꯊꯧ ꯑꯃ ꯂꯣꯏꯗꯕꯗꯒꯤ ꯂꯥꯛꯇ꯭ꯔꯤꯕꯅꯤ ꯍꯥꯏꯗꯨꯅꯁꯨ ꯑꯃꯨꯛ ꯑꯃꯨꯛꯁꯨ ꯈꯜꯂꯤ꯫ ꯑꯗꯨꯕꯨ ꯋꯥꯈꯜ ꯅꯨꯡꯉꯥꯏꯃꯟꯗꯕꯗꯒꯤ ꯃꯆꯥꯅꯤꯄꯥꯗ ꯊꯧꯗꯥꯗꯨ ꯄꯤꯈꯤꯕꯗꯒꯤ ꯃꯄꯥꯜ ꯈꯣꯡꯒꯨꯜ ꯂꯤꯕ ꯆꯠꯈꯤꯕꯅꯤ꯫ ꯃꯆꯥꯅꯤꯄꯥꯒꯤ ꯂꯤꯈꯨꯜ ꯈꯪꯂꯛꯇ꯭ꯔꯕꯗ ꯃꯈꯣꯏꯁꯨ ꯃꯊꯥ ꯁꯥꯕ ꯍꯥꯏꯕꯗꯨ ꯑꯣꯏꯔꯔꯕꯅꯤ꯫ ꯃꯈꯣꯏꯅꯤ ꯆꯪꯂꯦ ꯍꯥꯏꯔꯒ ꯃꯃꯧ ꯅꯨꯄꯤ ꯆꯤꯡꯁꯥꯡ ꯂꯥꯡꯉꯝꯕꯤ ꯑꯁꯤꯕꯨ ꯊꯦꯝꯖꯤꯟꯕꯤꯔꯤ꯫ "ꯏꯃꯧ ꯏꯕꯦꯝꯃ, ꯅꯪꯒꯤ ꯇꯦꯡꯊꯥ ꯅꯧꯑꯣꯏꯕ ꯃꯈꯣꯜ ꯑꯁꯤ ꯅꯃꯥ ꯑꯩꯈꯣꯏ ꯇꯥꯗꯨꯅ ꯂꯩꯕ ꯉꯝꯗ꯭ꯔꯦ꯫ ꯐꯔꯦ, ꯉꯁꯤꯗꯤꯅꯦ, ꯅꯃꯥ ꯑꯩꯈꯣꯏꯅꯤ ꯏꯆꯥꯒꯤ ꯈꯣꯡꯒꯨꯜꯗꯣ ꯏꯁꯥꯃꯛ ꯏꯈꯣꯡꯅ ꯊꯣꯡꯅ ꯆꯠꯂꯒ ꯂꯤꯔꯨꯔꯒꯦ꯫ ꯃꯗꯨ ꯑꯣꯏꯕ ꯇꯥꯔꯕꯗꯤ ꯅꯪꯒꯤꯁꯨ ꯈꯤꯇꯪ ꯁꯥꯐꯒꯗꯕ ꯃꯥꯜꯂꯤ꯫" ꯃꯃꯥ ꯑꯃ ꯑꯣꯏ ꯍꯥꯏꯗꯅ ꯏꯆꯥꯅ ꯉꯝꯅꯤ ꯉꯝꯂꯣꯏ ꯑꯉꯝ ꯑꯔꯥꯏ ꯈꯪꯂꯕꯣꯏ ꯄꯤꯔꯨꯕ ꯄꯥꯎꯈꯣꯟ ꯊꯥꯈꯤꯕꯗꯨꯅ ꯏꯃꯧꯒꯤ ꯃꯐꯝꯗꯗꯤ ꯂꯨꯈ꯭ꯔꯥꯕꯤꯁꯤꯡꯗ ꯆꯜꯂꯕꯤ ꯑꯃꯒꯨꯝ ꯆꯩꯅꯥꯈꯣꯜ ꯐꯥꯎꯔꯕꯣꯏꯔꯦꯀꯣ꯫" ꯆꯤꯡꯁꯥꯡ ꯂꯥꯟꯉꯝꯕꯤꯗꯣ ꯃꯄꯤ ꯇꯩꯊꯣꯛꯂꯦ ꯍꯥꯏꯔꯒ, "ꯏꯃꯥ, ꯅꯃꯧ ꯃꯗꯨꯃꯛꯇꯤ ꯈꯟꯗꯦꯗ꯫ ꯅꯃꯧꯅ ꯅꯨꯡꯉꯥꯏꯖꯗꯕꯗꯤ ꯑꯩꯒꯤ ꯉꯔꯥꯡꯒꯤ ꯈꯣꯝꯂꯦꯟ ꯃꯪꯂꯥꯟꯆꯥꯗ ꯅꯆꯥꯅꯤꯄꯥꯗꯣ ꯌꯥꯝꯅ ꯋꯥꯅ ꯏꯁꯤꯡ ꯊꯛꯀꯦ ꯍꯥꯏꯗꯨꯅ ꯌꯨꯔꯤ ꯃꯈꯥꯁꯤꯗ ꯂꯦꯞꯂꯒ ꯑꯩꯉꯣꯟꯗ ꯃꯈꯨꯠ ꯑꯅꯤꯃꯛꯇꯨ ꯇꯤꯡꯊꯣꯛꯂꯒ ꯏꯁꯤꯡ ꯍꯩꯌꯨ ꯍꯥꯏꯗꯨꯅ ꯑꯩꯉꯣꯟꯗ ꯍꯥꯏꯔꯝꯃꯤ꯫ ꯃꯗꯨꯃꯛꯀꯤ ꯅꯨꯡꯉꯥꯏꯖꯗꯗꯅ ꯀꯞꯆꯕꯅꯤ꯫" ꯃꯆꯤꯜꯗ ꯍꯥꯏꯖꯕꯒꯤ ꯋꯥꯅꯤ, ꯃꯃꯥ ꯑꯣꯏꯔꯤꯕ ꯃꯈꯣꯏ ꯑꯅꯤꯅꯗꯤ ꯈꯪꯉꯤ ꯃꯃꯧ ꯅꯨꯄꯤꯒꯤ ꯃꯥꯏꯊꯣꯡꯗ ꯇꯥꯔꯤꯕꯗꯨꯅ꯫ ꯁꯨꯝꯅ ꯃꯈꯣꯏ ꯑꯋꯥꯏ ꯈꯨꯝ ꯇꯧꯅ ꯉꯥꯏꯍꯥꯛ ꯄꯨꯛꯃꯦꯟ ꯄꯥꯎꯃꯤꯟꯅꯔꯤꯉꯩ ꯃꯇꯝ ꯑꯁꯤꯗ, ꯃꯅꯤꯡ ꯃꯅꯤꯒꯤ ꯃꯇꯥꯎ ꯂꯩꯔꯤꯕ ꯆꯤꯡꯂꯣꯟ ꯋꯥꯡꯃꯒꯤ ꯈꯨꯜ ꯑꯅꯤ ꯑꯗꯨꯗꯒꯤ ꯁꯒꯣꯜ ꯂꯥꯟꯃꯤ ꯑꯅꯤꯈꯛ ꯒꯨꯗ꯭ꯔꯣꯡ ꯒꯨꯗ꯭ꯔꯣꯡ ꯉꯥꯏꯗꯨꯅ ꯊꯧꯔꯒ ꯃꯈꯣꯏꯒꯤ ꯁꯨꯃꯥꯡꯗ ꯖꯞ ꯂꯥꯎꯅ ꯈꯥꯝꯂꯒ ꯁꯅꯥꯄꯥꯎ ꯆꯦꯜꯂꯛꯂꯝꯃꯤ꯫ ꯀꯨꯝꯊꯔꯦ ꯍꯥꯏꯔꯒ ꯈꯨꯂꯥꯛꯄꯤꯗꯨꯗ ꯃꯀꯣꯛ ꯅꯣꯜꯂꯨꯛꯄ ꯑꯃ ꯎꯠꯂꯒ ꯋꯥꯍꯩ ꯀꯌꯥꯁꯨ ꯍꯥꯏ꯫ "ꯈꯨꯂꯥꯛꯄꯤ, ꯀꯔꯤꯒꯨꯝꯕ ꯑꯃꯈꯛꯇꯪ ꯑꯩꯈꯣꯏ ꯅꯤꯡꯊꯧꯅ ꯍꯥꯏꯔꯤꯕꯁꯦ ꯀꯔꯤꯒꯨꯝꯕ ꯈꯨꯂꯥꯛꯄꯤ ꯍꯣꯏꯅ ꯌꯥꯕꯤꯗ꯭ꯔꯕꯗꯤ ꯏꯅꯤꯡꯊꯧ ꯁꯣꯏꯗꯅ ꯋꯥꯔꯧꯈ꯭ꯔꯒꯅꯤ꯫ ꯌꯥꯔꯕꯗꯤ ꯃꯁꯤꯃꯇꯪ꯫" ꯆꯤꯡꯁꯥꯡ ꯂꯥꯟꯉꯝꯕꯤꯅ, "ꯑꯩꯒꯤꯗꯤ ꯀꯅꯥꯒꯤ ꯃꯇꯦꯡ ꯍꯧꯖꯤꯛꯁꯨ ꯃꯊꯧ ꯇꯥꯗꯕ꯭ꯔꯥ ꯍꯥꯏꯗꯨꯅ ꯈꯜꯂꯤꯗꯣ ꯁꯒꯣꯜ ꯂꯥꯟꯃꯤ꯫ ꯐꯔꯦ, ꯏꯇꯩꯁꯤꯡ ꯑꯗꯨꯅ ꯑꯩꯈꯣꯏꯒꯤ ꯃꯇꯦꯡ ꯇꯁꯦꯡꯅ ꯄꯥꯡꯕꯤꯔꯒꯦ ꯍꯥꯏꯕ ꯇꯥꯔꯒꯗꯤ ꯃꯆꯜ ꯑꯣꯏꯕꯤ ꯑꯩꯅꯁꯨ ꯌꯥꯔꯦ꯫ ꯑꯗꯨꯕꯨ ꯍꯥꯏꯔꯤꯕꯗꯨꯕꯨ ꯁꯒꯣꯜ ꯂꯥꯟꯃꯤ, ꯀꯔꯝꯅ ꯑꯣꯏꯊꯣꯛꯀꯗꯧꯔꯤꯕꯅꯣ? ꯅꯈꯣꯏꯒꯤꯁꯨ ꯈꯨꯂꯤꯡ ꯄꯥꯂꯤꯡꯅ ꯂꯩꯔꯤꯕꯗꯨꯕꯣ?" ꯁꯒꯣꯜ ꯂꯥꯟꯃꯤꯗꯨꯅ, "ꯈꯨꯂꯥꯛꯄꯤ, ꯃꯗꯨꯒꯤꯗꯤ ꯀꯔꯤꯁꯨ ꯈꯟꯕꯤꯒꯅꯨ꯫ ꯑꯩꯈꯣꯏꯒꯤ ꯈꯨꯜꯒꯤ ꯈꯨꯂꯥꯛꯄ ꯑꯣꯏꯔꯤꯕ ꯑꯅꯤꯃꯛꯀꯤꯗꯤ ꯃꯅꯥꯏꯔꯣꯏꯁꯤꯡ, ꯍꯥꯏꯕꯗꯤ ꯂꯥꯟꯃꯤ ꯃꯁꯤꯡ ꯊꯤꯉꯝꯗꯉꯥꯏ ꯂꯩꯔꯤ, ꯑꯋꯥꯠꯄ ꯂꯩꯇꯦ ꯍꯥꯏꯖꯔꯤꯕ꯫ ꯑꯗꯨꯕꯨ ꯄꯨꯔꯦꯟ ꯈꯨꯜ ꯑꯁꯤꯒꯤꯗꯤ ꯃꯤꯁꯤꯡꯁꯨ ꯏꯌꯥꯝ ꯌꯥꯝꯗꯦ꯫ ꯁꯤ ꯈꯛꯇꯁꯨ ꯅꯠꯇꯅ ꯄꯨꯔꯦꯟ ꯈꯨꯜꯒꯤ ꯆꯤꯡ ꯑꯃ ꯂꯩꯔꯤꯕꯁꯤ, ꯁꯤꯗꯤ ꯗꯥꯛꯍꯧꯔꯤꯕꯁꯤ, ꯃꯁꯤꯃꯗꯨ ꯁꯦꯟꯅꯗꯕ ꯌꯥꯔꯣꯏꯗꯧꯔꯤ꯫ ꯇꯤꯟꯃꯨ ꯂꯥꯏꯃꯨ ꯀꯥꯏꯗꯣꯡꯐꯝ꯫ ꯃꯁꯤꯒꯤꯗꯃꯛꯇ ꯑꯩꯈꯣꯏ ꯈꯨꯜ ꯑꯅꯤꯁꯤꯗꯒꯤ ꯂꯥꯟꯃꯤ 60 60 ꯊꯥꯔꯛꯂꯒ ꯈꯨꯜ ꯑꯁꯤꯒꯤ ꯑꯀꯣꯏꯕ ꯑꯃꯗꯤ ꯆꯤꯡꯗꯨꯝ ꯑꯁꯤꯕꯨ ꯉꯥꯛ ꯁꯦꯟꯖꯒꯦꯗꯅ ꯍꯥꯏꯔꯛꯂꯤꯕꯁꯦ ꯈꯨꯂꯥꯛꯄꯤꯅꯕꯨ ꯌꯥꯕꯤꯔꯕꯗꯤ ꯍꯣꯔꯦꯟꯗꯒꯤ ꯍꯦꯛꯇ ꯈꯨꯂꯥꯛꯄꯅ ꯌꯥꯊꯪꯕꯨ ꯇꯧꯊꯕꯤꯔꯛꯀꯗꯕ ꯃꯥꯜꯂꯤ꯫" ꯑꯁꯨꯝꯅ ꯍꯥꯏꯅꯗꯨꯅ ꯁꯒꯣꯜ ꯂꯥꯟꯃꯤ ꯑꯅꯤꯗꯨꯁꯨ ꯑꯗꯨꯃꯛ ꯆꯠꯈꯤꯔꯝꯃꯤ꯫ ꯃꯇꯝꯗꯤ ꯂꯦꯞꯄ ꯂꯩꯇꯅ ꯍꯧꯈꯤ꯫ ꯅꯨꯃꯤꯠ ꯅꯤꯅꯤ ꯑꯃꯁꯨ ꯃꯄꯨꯡ ꯐꯥꯅ ꯍꯧꯖꯤꯟꯈ꯭ꯔꯦ꯫ ꯍꯧꯖꯤꯛꯇꯤ ꯃꯌꯣꯝꯕꯤꯒꯤ ꯏꯁꯥꯒꯣꯜ ꯑꯃꯈꯛ ꯄꯨꯔꯦꯟ ꯈꯨꯜꯗꯒꯤ ꯂꯥꯛꯈꯤꯕꯗꯨ ꯃꯌꯣꯝꯕꯤꯒ ꯊꯦꯡꯅꯔꯗꯨꯅ ꯏꯁꯥꯒꯣꯜ ꯑꯅꯤꯃꯛꯇꯨꯒ ꯄꯨꯟꯅ ꯅꯨꯡꯉꯥꯏꯔꯝꯗꯕ ꯃꯥꯏꯊꯣꯡ ꯃꯛꯁꯤꯜ ꯑꯃꯗꯨ ꯈꯔ ꯃꯈꯩꯗꯤ ꯀꯣꯛꯄꯒꯨꯝꯅ ꯃꯐꯝ ꯆꯥꯕ ꯆꯤꯡ ꯑꯃꯒꯤ ꯆꯤꯡꯗꯣꯜ ꯑꯃꯗ ꯃꯈꯣꯏ ꯀꯨꯜꯂꯗꯨꯅ ꯂꯩ꯫ ꯃꯌꯣꯝꯕꯤꯅ ꯃꯌꯥꯏꯗ, ꯏꯁꯥꯒꯣꯜ ꯑꯅꯤꯗꯨꯅ ꯃꯇꯥꯏ ꯃꯇꯥꯏꯗꯅꯤ꯫ ꯃꯌꯣꯝꯕꯤꯅ ꯀꯔꯤꯒꯨꯝꯕ ꯎꯍꯩ ꯑꯃꯁꯨ ꯃꯀꯨ ꯈꯣꯛꯂ ꯈꯣꯛꯂꯒ ꯏꯁꯥꯒꯣꯜ ꯑꯃꯃꯝꯗ "ꯁꯦ ꯆꯥꯎ, ꯁꯦ ꯆꯥꯎ" ꯍꯥꯏꯗꯅ ꯑꯉꯥꯡ ꯃꯆꯥꯗ ꯃꯆꯦ ꯑꯣꯏꯕ ꯑꯃꯅ ꯏꯟꯕꯤꯕꯁꯤ ꯃꯉꯥꯏꯔꯦ ꯇꯧꯔꯤꯕꯗꯨ꯫ ꯃꯌꯣꯝꯕꯤꯅ, "ꯏꯁꯥꯒꯣꯜ, ꯅꯈꯣꯏꯒꯤ ꯅꯃꯥꯗꯣ ꯑꯗꯨꯁꯨ ꯌꯥꯝꯅ ꯑꯈꯥꯡ ꯀꯜꯂꯤ꯫ ꯅꯈꯣꯏꯁꯨ ꯀꯜꯂꯤꯕꯁꯤꯅꯤ꯫ ꯅꯈꯣꯏꯒꯤ ꯅꯆꯤꯟ ꯅꯅꯥꯎ ꯑꯅꯤ ꯑꯃꯁꯨ ꯑꯩꯒꯤ ꯏꯐꯝꯗꯒꯤ ꯊꯋꯥꯏ ꯂꯣꯏꯈ꯭ꯔꯦꯗꯅ꯫ ꯈꯜꯂꯨ ꯈꯜꯂꯨꯔꯒꯅꯦ, ꯋꯥꯈꯜꯁꯦ ꯌꯥꯝꯅ ꯅꯨꯡꯉꯥꯏꯐꯝ ꯈꯪꯗꯦꯗ꯫" ꯃꯍꯥꯛꯅ ꯉꯥꯡꯖꯔꯤꯕꯗꯨ ꯏꯁꯥꯒꯣꯜ ꯑꯅꯤ ꯑꯗꯨꯅꯗꯤ ꯇꯥꯔꯤꯕ꯭ꯔꯥ ꯇꯥꯗꯕ꯭ꯔꯥ ꯈꯪꯗꯦ꯫ ꯃꯍꯥꯛꯅ ꯄꯤꯔꯛꯂꯤꯕ ꯃꯀꯨ ꯈꯣꯛꯂꯤꯕ ꯎꯍꯩꯗꯨ ꯂꯥꯝꯅ ꯂꯥꯝꯅꯗꯅ ꯆꯥꯔꯤ꯫ "ꯉꯥꯏꯈꯣ, ꯅꯈꯣꯏꯅꯤꯁꯨ ꯑꯩꯅ ꯉꯥꯡꯂꯤꯕꯁꯤꯗꯤ ꯇꯥꯗꯦ꯫ ꯆꯥꯗꯣꯏꯗ ꯇꯧꯔꯗꯅ ꯁꯤ ꯂꯣꯏꯅ ꯆꯥꯔꯣꯁꯤ" ꯍꯥꯏꯗꯅ ꯃꯀꯨ ꯈꯣꯛꯇꯕꯤꯗ ꯃꯃꯥꯡ ꯑꯗꯨꯗ ꯖꯣꯔꯣ ꯖꯣꯔꯣ ꯍꯥꯏꯗꯣꯛ꯫ ꯁꯥꯒꯣꯜ ꯑꯅꯤꯃꯛꯇꯣ ꯐꯟ ꯐꯟ ꯆꯣꯡꯁꯤꯟꯅꯔꯒ ꯍꯦꯛꯇ ꯃꯨꯟꯅꯗꯅ ꯂꯥꯛꯅ ꯐꯥꯅ ꯇꯧꯗꯨꯅ ꯆꯥꯔꯤ꯫ ꯃꯌꯣꯝꯕꯤꯗꯤ, "ꯑꯦ, ꯌꯦꯡꯉꯨꯅꯦ ꯇꯧꯔꯤꯕꯁꯤ, ꯃꯊꯤꯕꯣꯡ ꯀꯌꯥꯗ ꯂꯥꯎꯔꯤꯕꯅꯣ ꯌꯦꯡꯉꯨꯅꯦ꯫ ꯐꯩ ꯐꯩ, ꯅꯣꯏ ꯆꯥꯍꯧꯔꯣꯀꯣ" ꯍꯥꯏꯗꯨꯅ ꯆꯤꯡ ꯑꯗꯨꯒꯤ ꯆꯤꯡꯗꯣꯜꯒꯤ ꯅꯣꯡꯆꯨꯞ ꯃꯥꯏꯀꯩꯗ ꯄꯔꯞ ꯄꯔꯞ ꯊꯣꯛꯂꯦ ꯍꯥꯏꯔꯒ ꯃꯈ꯭ꯋꯥꯡ ꯃꯦꯠꯂꯒ ꯆꯤꯡꯂꯣꯟ ꯋꯥꯡꯃ ꯁꯣꯝꯗ ꯀꯔꯤ ꯀꯔꯤ ꯎꯔꯤꯕꯒꯦ ꯍꯥꯏꯗꯅ ꯃꯍꯥꯛꯅ ꯌꯦꯡꯕ ꯃꯇꯝꯗ ꯎꯔꯦ꯫ ꯑꯔꯥꯞꯄꯗ ꯎꯔꯨꯝ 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 ꯍꯥꯏꯗꯨꯅ ꯉꯥꯡꯈꯠꯅꯔꯒ ꯂꯩꯆꯤꯜ ꯃꯈꯣꯜ ꯃꯔꯛꯇ ꯑꯀꯟꯕ ꯅꯣꯡꯂꯩ ꯅꯨꯡꯁꯤꯠ, ꯃꯃꯥꯡꯒꯤ ꯃꯇꯝꯗ ꯁꯥꯐꯕ ꯑꯃꯗꯤ ꯃꯍꯥꯛꯅ ꯊꯦꯡꯅꯈꯤꯕ ꯅꯣꯡꯂꯩ ꯅꯨꯡꯁꯤꯠ ꯑꯗꯨꯗ ꯆꯪꯈ꯭ꯔꯒ ꯏꯁꯤꯡ ꯉꯥꯛꯇꯅ ꯉꯥꯏꯕ ꯇꯥꯏꯕꯪꯄꯥꯜ ꯑꯗꯨꯗ ꯇꯥꯈꯤꯕꯗꯣ ꯁꯧꯒꯠꯅꯔꯒ ꯂꯩꯔꯤꯕꯗꯨ ꯎꯔꯦ꯫ ꯃꯗꯨ ꯎꯔꯨꯕꯗ ꯃꯍꯥꯛ ꯋꯥꯈꯜ ꯑꯃ ꯂꯥꯛꯄꯒꯨꯝꯅ ꯇꯧꯏ꯫ "ꯍꯩꯁ, ꯑꯩꯕꯨ ꯁꯥꯐꯕꯒꯤ ꯃꯅꯥꯛꯇ ꯃꯁꯤꯒꯤ ꯃꯇꯦꯡꯅ ꯌꯧꯕ ꯉꯝꯂꯕꯗꯤ ꯀꯌꯥꯗ ꯅꯨꯡꯉꯥꯏꯒꯗꯕ꯫ ꯀꯥꯟꯅꯗꯦ꯫ ꯏꯁꯥꯒꯣꯟ, ꯏꯁꯥꯒꯣꯟ!" ꯑꯅꯤꯃꯛꯇꯨꯗꯤ ꯃꯨꯟꯅꯔꯒ ꯂꯩꯔꯝꯂꯤ꯫ ꯃꯃꯩꯅꯒ ꯐꯗꯛ ꯐꯗꯛꯀ ꯀꯟꯊꯠꯅꯩ꯫ ꯑꯅꯤꯗꯣ ꯃꯈꯣꯡ ꯈꯨꯖꯤꯜ ꯑꯆꯧꯕꯗꯨꯅꯒ ꯂꯧꯁꯤꯟꯅꯔꯦ ꯍꯥꯏꯔꯒ ꯑꯃꯅ ꯂꯥꯛ, ꯑꯃꯅ ꯂꯥꯛ ꯆꯤꯡꯅꯗꯅ ꯃꯆꯤꯟꯒꯗꯣ ꯍꯦꯛꯇ ꯆꯤꯛꯊꯠꯅꯕꯁꯤ ꯃꯉꯥꯏꯔꯦ ꯇꯧꯔꯦ꯫ ꯇꯁꯦꯡꯅꯃꯛꯀꯤꯗꯤ ꯈꯠꯅꯕ ꯅꯠꯇꯦꯀꯣ, ꯑꯣꯏꯅꯅꯖꯔꯤꯕꯅꯤ ꯃꯆꯤꯟ ꯃꯅꯥꯎꯅꯤ ꯁꯥꯗ꯫ ꯃꯌꯣꯝꯕꯤ ꯄ꯭ꯔꯞ ꯄ꯭ꯔꯞ ꯆꯪꯁꯤꯜꯂꯦ ꯍꯥꯏꯔꯒ ꯄꯣꯞ ꯄꯣꯞ ꯍꯥꯏꯗꯅ ꯃꯈꯨꯠ ꯃꯆꯥꯗꯨꯅ ꯊꯥꯏ꯫ ꯑꯅꯤꯗꯨꯁꯨ ꯆꯩꯅꯥꯈꯣꯜ ꯈꯪꯕꯁꯤ ꯃꯉꯥꯏꯔꯦ, ꯄ꯭ꯔꯞ ꯊꯥꯗꯣꯛꯅꯔꯒ ꯍꯟꯗꯣꯛꯅꯩ꯫ "ꯌꯦꯡꯉꯨ ꯇꯨ, ꯅꯈꯣꯏ ꯑꯅꯤ ꯈꯠꯅꯕꯒ ꯂꯦꯞꯄꯨ꯫ ꯑꯥꯗ ꯎꯔꯤꯕꯁꯤ ꯅꯈꯣꯏ ꯀꯔꯤꯅꯣ ꯈꯪꯕ꯭ꯔꯥ? ꯁꯅꯥꯈꯣꯜꯗꯒꯤ ꯂꯥꯛꯂꯤꯕ ꯏꯁꯥꯒꯣꯜꯗꯨꯗꯤ ꯈꯪꯕ ꯅꯠꯇꯦꯀꯣ꯫ ꯑꯗꯨꯒ ꯃꯥꯒ ꯂꯣꯏꯅꯗꯨꯅ ꯂꯩꯔꯤꯕ ꯏꯁꯥꯒꯣꯜ ꯑꯁꯤꯅꯗꯤ ꯈꯪꯂꯦ꯫ ꯏꯁꯥꯒꯣꯜ ꯑꯗꯨꯅꯗꯤ ꯃꯉꯛ ꯍꯥꯏ, ꯈꯪꯗꯦ ꯎꯗꯦ ꯍꯥꯏꯕꯒꯤ ꯃꯇꯥꯒꯨꯝꯅ, ꯃꯔꯝꯗꯤ ꯃꯐꯝ ꯑꯁꯤꯗ ꯃꯌꯣꯝꯕꯤꯁꯤꯅ ꯆꯠꯁꯤ ꯍꯥꯏꯔꯛꯄ ꯃꯇꯝꯗ ꯃꯍꯥꯛ ꯆꯠꯄ ꯄꯥꯝꯗ꯭ꯔꯦ꯫ ꯀꯔꯤꯒꯤ? ꯅꯍꯥꯛꯀ ꯅꯠꯇ꯭ꯔꯣ ꯁꯥꯐꯕꯒ ꯂꯣꯏꯅꯗꯨꯅ ꯃꯁꯤꯗ ꯆꯪꯈ꯭ꯔꯤꯕꯗꯣ? ꯍꯧꯖꯤꯛꯅ ꯀꯔꯤꯒꯤ ꯅꯪꯅ ꯉꯝꯃꯣꯏꯗꯧꯔꯤꯕ? ꯈꯪꯗꯦ ꯀꯀꯥꯏꯅꯒ ꯍꯥꯏꯖꯤꯟꯗꯅ꯫ ꯑꯗꯨ ꯑꯣꯏꯔꯕꯗꯤ, ꯁꯅꯥꯈꯣꯜꯗꯒꯤ ꯂꯥꯛꯂꯤꯕ ꯍꯣꯏ ꯁꯥꯒꯣꯟ, ꯅꯪꯒ ꯆꯠꯂꯁꯤ ꯂꯥꯛꯑꯣ꯫ ꯁꯥꯒꯣꯜ ꯑꯃꯗꯨꯅ ꯃꯈꯣꯡ ꯑꯗꯨꯅ ꯐꯥꯔꯒ ꯆꯠꯈꯤꯕ ꯌꯥꯔꯣꯏ, ꯆꯠꯈꯤꯕ ꯌꯥꯔꯣꯏ ꯍꯥꯏꯗꯨꯅ ꯆꯤꯡ ꯃꯌꯣꯝꯕꯤꯗꯨꯅ ꯆꯠꯅꯅꯕ ꯍꯣꯠꯅꯔꯤ꯫ ꯀꯔꯤꯒꯨꯝꯕ ꯃꯌꯣꯝꯕꯤ ꯑꯁꯤꯅ ꯍꯥꯏꯔꯤꯕ ꯇꯥꯏꯕꯪꯄꯥꯜ ꯑꯁꯤꯗ ꯆꯪꯈꯤꯕ ꯇꯥꯔꯕꯗꯤ ꯃꯄꯨꯟꯁꯤ ꯆꯨꯞꯄꯒꯤ ꯑꯣꯏꯅ ꯃꯤꯑꯣꯏ ꯑꯃꯗꯤ ꯊꯣꯛꯂꯛꯄ ꯌꯥꯔꯣꯏꯗꯕꯅꯤ꯫ ꯍꯧꯖꯤꯛ ꯃꯤꯔꯝꯂꯦꯟꯅ ꯊꯣꯛꯂꯛꯄ ꯌꯥꯕꯒꯤ ꯏꯁꯤꯡ ꯉꯥꯛꯇ ꯉꯥꯏꯔꯕ ꯇꯥꯏꯕꯪꯄꯥꯜ ꯑꯁꯤꯗ ꯂꯩꯔꯤꯕ ꯊꯣꯡ ꯑꯁꯤ ꯊꯣꯡ ꯑꯃꯈꯛꯇꯅꯤ꯫ ꯊꯣꯡ ꯑꯁꯤ ꯑꯃꯨꯛꯄꯨ ꯊꯣꯛꯈ꯭ꯔꯕꯗꯤ ꯑꯃꯨꯛ ꯍꯟꯖꯤꯟꯅ ꯍꯥꯡꯂꯔꯣꯏꯗꯕ ꯊꯣꯡ꯫ ꯃꯁꯤꯃꯛꯅ ꯏꯁꯥꯒꯣꯜ ꯑꯁꯤꯅꯁꯨ ꯈꯪꯕꯅ ꯃꯌꯣꯝꯕꯤꯁꯤꯗ ꯉꯥꯡꯂꯤ ꯆꯩꯔꯤ꯫ ꯑꯗꯨꯕꯨ ꯃꯌꯣꯝꯕꯤ ꯊꯣꯡ ꯑꯅꯤ ꯈꯛꯇ ꯐꯥꯠꯈꯤꯕꯅꯤꯀꯣ ꯍꯥꯏꯕꯒꯤ ꯋꯥꯈꯜ ꯃꯉꯣꯟꯗ ꯈꯪꯗꯦ, ꯈꯜꯂꯨꯗꯦ, ꯅꯤꯡꯁꯤꯡꯂꯨꯗꯦ꯫ ꯃꯇꯝꯗꯤ ꯂꯦꯞꯄ ꯂꯩꯇꯅ ꯆꯠꯈꯤ꯫ ꯏꯁꯥꯒꯣꯜ ꯑꯃꯗꯨꯅ ꯅꯝꯐꯨꯗ ꯌꯥꯟꯗꯨꯅ ꯌꯥꯗ꯭ꯔꯦ꯫ ꯃꯗꯨꯗꯒꯤ ꯃꯌꯣꯝꯕꯤ ꯏꯁꯧ ꯂꯥꯡꯗꯅ ꯃꯍꯥꯛ ꯆꯨꯞꯇꯣꯛꯂꯒ ꯄꯩꯊꯣꯛꯂꯒ ꯂꯩꯔꯝꯃꯤ꯫ ꯃꯇꯝ ꯑꯁꯤꯗ ꯈꯪꯍꯧꯗꯅ ꯅꯣꯡꯍꯧ ꯂꯥꯛꯄꯁꯤ ꯃꯉꯥꯏꯔꯦ ꯎꯔꯪ ꯍꯥꯏꯗꯨꯅ ꯂꯩꯆꯤꯜ ꯃꯐꯨꯜ ꯀꯌꯥꯗꯨ ꯑꯃꯨꯕ ꯅꯣꯡ ꯃꯄꯩ ꯑꯣꯟꯈꯤꯗꯨꯅ ꯅꯣꯡ ꯖ꯭ꯋꯥꯏ ꯖ꯭ꯋꯥꯏ ꯆꯨꯊꯕ ꯍꯧꯔꯛꯂꯦ꯫ ꯃꯌꯣꯝꯕꯤ ꯅꯣꯡꯂꯛ ꯑꯗꯨꯗ ꯃꯁꯝꯒꯗꯣ ꯄꯗ꯭ꯔꯥ ꯄꯗ꯭ꯔꯥ ꯇꯥꯔꯗꯅ ꯀꯞꯂꯤ, ꯃꯄꯤ ꯇꯥꯔꯦ ꯅꯣꯡꯂꯛꯇꯨꯗ꯫ ꯁꯥꯒꯣꯜ ꯑꯅꯤꯃꯛꯁꯨ ꯃꯇꯨ ꯃꯃꯥꯜ ꯏꯆꯣꯠ ꯆꯣꯠꯅ ꯃꯌꯣꯝꯕꯤꯒꯤ ꯅꯥꯀꯜ ꯅꯥꯀꯜꯗ ꯐꯝꯂꯒ ꯆꯤꯡꯆꯦꯞ ꯅꯥꯀꯜꯒꯤ ꯃꯤꯠꯌꯦꯡꯐꯝ ꯑꯗꯨꯗ ꯌꯦꯡꯂꯒ ꯂꯩ꯫ ꯃꯈꯣꯏ ꯑꯅꯤꯅ ꯃꯌꯣꯝꯕꯤꯁꯤꯕꯨ ꯆꯣꯠꯂꯔꯒꯅꯤ ꯍꯥꯏꯗꯨꯅ ꯃꯇꯥꯒꯨꯝ ꯃꯁꯥ ꯑꯅꯤꯒꯗꯣ ꯐꯟꯒꯠꯂꯛꯇꯅ "ꯑꯩꯅ ꯈꯟꯒꯦ, ꯑꯩꯅ ꯈꯟꯒꯦ" ꯍꯥꯏꯕꯒꯤ ꯃꯇꯥꯒꯨꯝ ꯑꯅꯤ ꯑꯗꯣ ꯃꯁꯥ ꯏꯟꯊꯣꯛꯅꯔꯝꯃꯤ꯫ ꯃꯇꯝꯗꯤ ꯂꯦꯞꯄ ꯂꯩꯇꯅ ꯆꯠꯈꯤ꯫ ꯉꯁꯤꯒꯤ ꯅꯨꯡꯊꯤꯜ ꯅꯨꯃꯤꯗꯥꯡ ꯋꯥꯏꯔꯝ ꯑꯁꯤꯗꯤ ꯁꯅꯥ ꯈꯨꯜ ꯑꯁꯤꯗ ꯂꯩꯔꯤꯕ ꯃꯤꯑꯣꯏ ꯄꯨꯝꯅꯃꯛ ꯑꯗꯣ ꯃꯍꯩ ꯃꯍꯩ ꯈꯨꯜ ꯑꯁꯤꯗ ꯂꯩꯍꯩꯗ꯭ꯔꯦ, ꯈꯨꯜ ꯑꯁꯤ ꯊꯥꯗꯣꯛꯂꯒ ꯆꯠꯈꯤꯕꯅ ꯐꯔꯒꯅꯤ꯫ ꯑꯩꯈꯣꯏꯒꯤ ꯅꯤꯡꯊꯧ ꯑꯣꯏꯔꯤꯕ ꯂꯩꯃꯔꯦꯟꯕꯤ ꯑꯣꯏꯔꯤꯕꯁꯤꯗꯤ ꯃꯈꯣꯏꯁꯨ ꯃꯇꯤꯛ ꯆꯥꯗ꯭ꯔꯦ, ꯃꯈꯣꯏꯒꯤ ꯑꯌꯥꯕ ꯂꯧꯕꯒꯤ ꯃꯊꯧ ꯇꯥꯗ꯭ꯔꯦ ꯍꯥꯏꯔꯗꯅ ꯄꯣꯠꯌꯣꯝ ꯊꯥꯌꯣꯝ ꯂꯣꯏꯅꯔꯕ ꯃꯇꯝ ꯑꯁꯤ ꯈꯛꯇꯁꯨ ꯅꯠꯇꯅ ꯃꯈꯣꯏꯒꯤ ꯈꯨꯜ ꯑꯁꯤꯗ ꯂꯩꯔꯤꯕ ꯉꯥꯛꯄꯤ ꯁꯦꯟꯕꯤꯔꯤꯕ ꯂꯥꯏꯅꯤꯡꯊꯧ ꯂꯥꯏꯔꯦꯝꯕꯤ ꯑꯅꯤ ꯑꯗꯨꯁꯨ ꯅꯣꯡꯒꯥꯒꯗꯕꯒꯤ ꯃꯇꯝ ꯉꯥꯏꯗꯨꯅ ꯂꯩꯔꯕꯅꯤ꯫ ꯇꯤꯟꯃꯨ ꯂꯥꯏꯀꯣꯛ ꯂꯥꯏꯃꯨ ꯃꯀꯣꯛ ꯌꯥꯎꯗꯕ ꯑꯅꯤꯗꯨꯅ ꯍꯨꯏ ꯂꯣꯏꯕꯒꯨꯝꯅ ꯃꯉꯛꯁꯝꯗ ꯊꯧꯔꯤ ꯊꯨꯔꯒ ꯃꯈꯣꯏꯅ ꯂꯥꯛꯇꯨꯅ ꯊꯝꯂꯤꯕꯅꯤ꯫ ꯃꯇꯝ ꯑꯁꯤꯗ ꯑꯁꯣꯝꯗꯅ ꯀꯝꯗꯧꯔꯤ? ꯑꯃꯥꯏꯕ ꯇꯣꯂꯦꯟꯁꯨ ꯃꯁꯥꯃꯛꯀꯤ ꯃꯈꯨꯜ ꯑꯁꯤꯗ ꯂꯥꯛꯂꯒ ꯃꯍꯥꯛꯅ ꯊꯧ ꯄꯥꯡꯊꯣꯛꯄꯤꯒꯗꯕꯗꯨꯁꯨ ꯅꯣꯡ ꯅꯤꯅꯤꯒꯤ ꯃꯃꯥꯡꯗꯒꯤ ꯃꯍꯥꯛ ꯑꯗꯨꯃꯛ ꯏꯔꯣꯜ ꯅꯨꯡ ꯑꯗꯨꯗ ꯂꯩꯈꯤꯕꯗꯒꯤ ꯁꯤꯈ꯭ꯔꯤꯕ꯭ꯔꯥ ꯍꯤꯡꯂꯤꯕ꯭ꯔꯥ ꯈꯪꯗ ꯃꯋꯥꯈꯨꯜ ꯃꯄꯥꯎꯈꯨꯜ ꯇꯥꯈꯤꯗ꯭ꯔꯕꯅꯤ꯫ ꯀꯅꯥꯅ ꯂꯥꯏꯉꯝꯒꯤꯗꯃꯛ ꯍꯧꯖꯤꯛ ꯄꯥꯝꯕꯣꯝ ꯇꯤꯡꯕꯤꯒꯅꯤ? ꯍꯥꯏꯅꯔꯤꯉꯩ ꯆꯩꯔꯛ ꯑꯁꯤꯗ ꯅꯨꯃꯤꯗꯥꯡ ꯋꯥꯏꯔꯝꯒꯤ ꯃꯇꯝ ꯑꯁꯤꯗ ꯀꯟꯅ ꯀꯟꯅ ꯈꯣꯡꯂꯦ ꯍꯥꯏꯔꯒ ꯄꯥꯏꯔꯛꯂꯤ꯫ ꯀꯔꯤꯕꯨ ꯆꯤꯡꯂꯥꯏ ꯃꯈꯣꯏ ꯁꯅꯥ ꯈꯨꯜ ꯑꯁꯤꯒꯤ ꯃꯥꯏꯀꯩ ꯇꯝ꯫ ꯀꯔꯝꯕ ꯆꯤꯡꯂꯥꯏ? ꯑꯃꯥꯏꯕ ꯇꯣꯂꯦꯟꯒꯤ ꯊꯧꯖꯥꯜ ꯐꯪꯂꯕ ꯂꯥꯏꯉꯝꯕ ꯃꯃꯥꯡꯒꯤ ꯃꯇꯝꯗ ꯂꯝꯖꯤꯡꯕꯤꯔꯝꯕ, ꯃꯈꯣꯏꯅ ꯐꯅ ꯊꯤꯔꯕꯁꯨ ꯐꯪꯕ ꯀꯧꯕ ꯂꯩꯈꯤꯗ꯭ꯔꯕ ꯆꯨꯝꯊꯥꯡ ꯆꯤꯡꯉꯣꯏ ꯉꯥꯡꯉꯣꯏꯕ ꯑꯍꯜꯒꯤ ꯃꯇꯝ ꯂꯧꯔꯝꯕ, ꯃꯈꯣꯏꯅꯗꯤ ꯆꯤꯡꯂꯥꯏꯅ ꯈꯪꯈꯤꯗ꯭ꯔꯕ ꯃꯗꯨꯅꯤ ꯄꯥꯏꯔꯛꯂꯤꯕ꯫ ꯆꯤꯡꯂꯥꯏ ꯃꯍꯥꯛꯅ ꯄꯥꯏꯔꯛꯄꯗ ꯈꯨꯜ ꯑꯁꯤꯗ ꯂꯩꯔꯝꯂꯤꯕ ꯇꯤꯟꯃꯨ ꯂꯥꯏꯀꯣꯛ ꯂꯥꯏꯃꯨ ꯑꯅꯤꯃꯛꯇꯨ ꯃꯛꯂꯥꯛ ꯊꯛ ꯊꯛ ꯅꯤꯛꯄ ꯍꯧꯔꯛꯂꯤ꯫ ꯆꯤꯡꯂꯥꯏꯒꯤ ꯃꯈꯣꯜ ꯇꯥꯈꯤꯕꯇꯅꯤ ꯈꯨꯟꯒꯤ ꯈꯨꯟꯖꯥ ꯃꯤꯌꯥꯝꯁꯤꯡ ꯑꯗꯨꯗ ꯈꯨꯜꯒꯤ ꯈꯨꯟꯖꯤꯜ ꯑꯗꯣꯝꯗ ꯆꯤꯡꯂꯥꯏꯗꯣ ꯕ꯭ꯔꯛ ꯂꯥꯎꯅ ꯇꯥꯔꯦ ꯍꯥꯏꯔꯒ ꯆꯨꯝꯊꯥꯡ ꯆꯤꯡꯉꯣꯏ ꯉꯥꯡꯉꯣꯏꯕ ꯑꯍꯜ ꯑꯗꯨꯒꯤ ꯂꯥꯡꯑꯣ ꯂꯥꯡꯗꯥꯏꯗꯨ ꯈꯨꯗꯛꯇ ꯂꯧꯈ꯭ꯔꯦ꯫ ꯁꯅꯥꯒꯤ ꯆꯩꯁꯨ ꯃꯍꯥꯛꯅ ꯍꯥꯟꯅ ꯃꯃꯥꯡꯒꯤ ꯃꯇꯝꯗ ꯄꯥꯏꯕꯗꯣ ꯀꯣꯛ ꯀꯣꯛ ꯁꯨꯔꯤ ꯍꯥꯏꯔꯒ ꯅꯨꯡꯁꯤꯠꯅ ꯂꯤꯔꯤ ꯂꯤꯔꯤ ꯃꯥꯏꯀꯩ ꯑꯁꯣꯝꯗ ꯁꯤꯠꯂꯤꯕ ꯃꯗꯨꯒꯤ ꯃꯔꯛ ꯑꯗꯨꯗ ꯃꯍꯥꯛ ꯎꯅꯥ ꯋꯥꯅꯥ ꯀꯌꯥꯅ ꯄꯤꯛ ꯊꯟꯅ ꯂꯩꯔꯤꯕ ꯂꯝꯕꯤ ꯑꯗꯨꯗ ꯁꯨꯝ ꯂꯥꯛꯂꯤ꯫ ꯀꯔꯝ ꯇꯧꯔꯤꯕꯅꯣ, ꯀꯔꯤ ꯃꯔꯝꯒꯤꯗꯃꯛ ꯃꯍꯥꯛꯅ ꯃꯐꯝ ꯑꯁꯤꯗ ꯂꯥꯛꯂꯤꯕꯅꯣ ꯍꯥꯏꯕꯗꯨꯗꯤ ꯈꯨꯟꯒꯤ ꯈꯨꯟꯖꯥ ꯑꯃꯠꯇꯅꯗꯤ ꯈꯪꯕ ꯅꯠꯇꯦ꯫ ꯈꯨꯟꯖꯥꯁꯤꯡ ꯑꯗꯨꯁꯨ ꯈꯨꯜ ꯑꯁꯤ ꯊꯥꯗꯣꯛꯇꯨꯅ ꯃꯍꯩ ꯃꯍꯩ ꯑꯇꯣꯞꯄ ꯃꯐꯝ ꯑꯃꯗ ꯆꯠꯂꯒꯦ ꯍꯥꯏꯗꯨꯅ ꯄꯣꯠꯌꯣꯝ ꯊꯥꯌꯣꯝ ꯇꯧꯔꯒ ꯃꯈꯣꯏ ꯃꯈꯣꯏ ꯃꯌꯨꯝꯗꯒꯤ ꯊꯣꯛꯅꯔꯛ ꯇꯥꯟꯖꯥ ꯑꯣꯏꯔꯝꯕꯅꯤ꯫ ꯑꯍꯜ ꯑꯃꯅ ꯂꯥꯛꯂꯤꯕꯗꯨ ꯃꯃꯥꯡꯒꯤ ꯃꯇꯝꯗ ꯂꯩꯔꯝꯕ ꯑꯍꯜꯅꯤ ꯍꯥꯏꯕꯗꯨ ꯃꯈꯣꯏꯅ ꯃꯁꯛ ꯂꯥꯛꯁꯤꯟꯕ ꯉꯝꯗ꯭ꯔꯦ꯫ ꯃꯍꯩ ꯃꯍꯩ ꯊꯣꯡꯒꯥꯜ ꯊꯣꯛꯅꯔꯛꯄ ꯄꯣꯠꯌꯣꯝ ꯊꯥꯌꯣꯝꯒ ꯀꯤꯅ ꯀꯤꯅ ꯌꯦꯡꯂꯒ ꯂꯩ꯫ ꯑꯍꯜ ꯑꯗꯨꯅꯁꯨ ꯅꯣꯛꯃꯤ ꯅꯣꯛꯃꯤꯕ ꯃꯥꯏꯊꯣꯡꯗ ꯃꯈꯣꯏꯗ ꯑꯣꯟꯁꯤꯟ ꯑꯣꯟꯁꯤꯟ ꯀꯔꯤꯒꯨꯝꯕ ꯄꯥꯎꯈꯣꯡ ꯑꯃꯗꯤ ꯆꯟꯕꯒꯨꯝꯅ ꯇꯧꯔꯤ ꯃꯥꯏꯊꯣꯡꯗꯨꯗ꯫ ꯆꯨꯝꯊ꯭ꯔꯤꯡꯅ ꯆꯨꯝꯊꯥꯡ ꯆꯤꯡꯉꯣꯏ ꯉꯥꯡꯉꯣꯏꯕꯗꯨ ꯂꯥꯛꯂꯦ ꯍꯥꯏꯔꯒ ꯂꯥꯏꯉꯝꯒꯤ ꯃꯌꯨꯝꯗ ꯆꯪꯁꯤꯜꯂꯛꯂꯤ꯫ ꯂꯥꯏꯉꯝꯒꯤ ꯁꯨꯃꯥꯡ ꯑꯗꯨꯗ ꯁꯅꯥꯒꯤ ꯆꯩꯁꯨ ꯑꯗꯨꯅ ꯀꯣꯛ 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 ꯍꯥꯏꯗꯨꯅ ꯑꯍꯨꯝꯂꯛ ꯂꯩꯃꯥꯏꯗ ꯍꯦꯛ ꯁꯨꯕꯒ ꯃꯐꯝ ꯑꯁꯤꯗ ꯂꯩꯔꯝꯂꯤꯕ ꯀꯩꯔꯦꯜ ꯀꯩꯖꯥꯎ ꯑꯗꯨ ꯉꯥꯏꯍꯥꯛ ꯀꯨꯜꯂꯒ ꯃꯃꯤꯠ ꯎꯏꯁꯤꯜꯂꯒ ꯂꯩꯔꯝꯕꯗꯨ ꯕ꯭ꯔꯪ ꯂꯥꯎꯅ ꯃꯁꯥ ꯄꯥꯡꯈꯠꯂꯒ ꯆꯣꯡꯊꯣꯔꯛꯏ꯫ ꯆꯨꯝꯊꯥꯡ ꯆꯤꯡꯉꯣꯏ ꯉꯥꯡꯉꯣꯏꯕꯒꯤ ꯃꯅꯥꯛꯇ ꯄꯥꯏꯁꯤꯜꯂꯛꯄꯒ ꯑꯍꯜ ꯑꯁꯤ ꯈꯪꯂꯦ ꯃꯍꯥꯛ ꯃꯅꯝꯇꯗ ꯁꯤ ꯑꯆꯝꯕ ꯅꯠꯇꯦ, ꯈꯨꯜ ꯑꯁꯤꯕꯨ ꯑꯋꯥꯕꯗꯒꯤ ꯀꯟꯕꯤꯒꯗꯕ ꯑꯍꯜ ꯑꯃꯅꯤ ꯍꯥꯏ꯫ ꯃꯗꯨꯗꯒꯤ ꯄ꯭ꯔꯞ ꯄ꯭ꯔꯞ ꯖꯨꯔꯤ ꯃꯈꯥꯗ ꯆꯪꯁꯤꯜꯂꯦ ꯍꯥꯏꯔꯒ ꯏꯃꯨꯡ ꯑꯁꯤꯗ ꯂꯩꯔꯤꯕ ꯃꯤꯑꯣꯏꯁꯤꯡꯕꯨ ꯇꯥꯅꯅꯕ ꯊꯣꯛꯂꯛꯑꯣ ꯍꯥꯏꯕꯒꯤ ꯃꯇꯥꯒꯨꯝ ꯃꯍꯥꯛꯅ ꯂꯦꯞꯄ ꯂꯩꯇꯅ ꯀꯧꯔꯔꯤ꯫ "ꯀꯅꯥ ꯀꯅꯥ ꯂꯩꯕꯒꯦ? ꯊꯣꯛꯂꯛꯑꯣ꯫ ꯑꯩꯒꯤ ꯄꯨꯛꯆꯥꯛ ꯄꯤꯔꯔꯣ꯫ ꯑꯩ ꯆꯥꯛ ꯌꯥꯝꯅ ꯂꯥꯝꯂꯦ꯫ ꯑꯩꯒꯤ ꯄꯨꯛꯆꯥꯛ ꯄꯤꯔꯔꯣ꯫" ꯃꯅꯨꯡ ꯑꯁꯣꯝꯗ ꯂꯩꯔꯤꯕꯤ ꯃꯅꯥꯏꯔꯨꯏꯕꯤ ꯑꯃꯅ, "ꯀꯅꯥꯕꯨ ꯑꯣꯏꯔꯕ ꯖꯥꯠꯅꯣꯅꯦ? ꯃꯇꯥꯡ ꯃꯇꯝ ꯆꯥꯈꯤꯗ꯭ꯔꯦꯗ ꯆꯥꯛ ꯅꯤꯕ ꯂꯥꯛꯂꯤꯕꯁꯤꯕꯣ? ꯂꯩꯃꯔꯦꯟꯕꯤ ꯏꯃꯥ ꯏꯕꯦꯝꯃ, ꯑꯩꯈꯣꯏ ꯊꯣꯛꯆꯔꯨꯕꯅ ꯐꯒꯗꯧꯔꯤꯕ ꯖꯥꯠꯂꯥ?" ꯈꯨꯝꯗꯦ꯫ ꯑꯄꯦꯁꯅꯥꯗꯨ ꯃꯪꯂꯒ ꯃꯄꯨꯔꯣꯏꯕꯒꯤ ꯃꯑꯣꯡ ꯃꯇꯧꯗꯨ ꯂꯩ꯫ ꯃꯄꯨꯔꯣꯏꯕ ꯉꯥꯏꯍꯥꯛꯀꯤ ꯃꯃꯥꯡꯗ ꯄꯣꯊꯥ ꯇꯨꯝꯊꯈꯤꯕꯗ ꯉꯥꯏꯔꯤ, ꯉꯔꯪ ꯉꯔꯪ ꯉꯪꯂꯝꯕ ꯃꯆꯤꯜꯗ ꯁꯣꯜꯂꯝꯕꯗꯨ ꯂꯦꯞꯂꯒ꯫ ꯁꯤꯝꯂꯥꯅ, "ꯏꯕꯦꯝꯃ, ꯑꯔꯥꯝ ꯈꯧꯔꯥꯡꯕ ꯑꯃꯒ ꯂꯣꯏꯅꯅ ꯂꯥꯛꯄ ꯍꯥꯏꯕꯁꯤ ꯄꯤꯖ ꯄꯤꯊꯛ ꯇꯧꯗ꯭ꯔꯕꯗꯤ ꯑꯩꯈꯣꯏꯗ ꯄꯥꯞ ꯂꯪꯁꯤꯟꯕ ꯑꯣꯏꯅ ꯊꯣꯛꯀꯅꯤ꯫ ꯆꯪꯉꯨ, ꯆꯥꯛꯈꯨꯝꯗ ꯀꯔꯤ ꯀꯔꯤ ꯂꯩꯔꯤꯕꯒꯦ ꯍꯥꯏꯕꯗꯨ ꯌꯦꯡꯉꯨ꯫ ꯑꯗꯨꯒ ꯑꯆꯥ ꯑꯊꯛ ꯈꯔꯇ ꯑꯣꯏꯔꯕꯁꯨ ꯍꯥꯞꯄꯤꯈꯣ꯫ ꯑꯁꯦꯡꯕ ꯍꯥꯞꯀꯗꯕꯅꯤꯀꯣ, ꯑꯃꯪ ꯑꯁꯣꯏ ꯊꯥꯕ ꯌꯥꯗꯦ꯫" "ꯀꯅꯥ ꯀꯅꯥ ꯂꯩꯕꯒꯦ? ꯑꯩꯒꯤ ꯆꯥꯛꯊꯥꯛ ꯄꯤꯔꯔꯣꯏꯗ꯭ꯔꯥ? ꯑꯩ ꯍꯟꯈ꯭ꯔꯒꯦ꯫ ꯑꯩꯒꯤ ꯆꯥꯛꯊꯥꯛ ꯄꯤꯗ꯭ꯔꯕꯗꯤ ꯅꯈꯣꯏ ꯅꯤꯡꯉꯝꯍꯧꯔꯣꯏꯀꯣ꯫ ꯑꯩꯒꯤ ꯆꯥꯛꯊꯥꯛ ꯄꯤꯔꯣ" ꯍꯥꯏꯗꯨꯅ ꯁꯞꯇ꯭ꯔ ꯑꯃꯒ ꯂꯣꯏꯅꯅ ꯆꯩꯁꯨꯗꯣ ꯑꯃꯨꯛ ꯀꯣꯛ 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 ꯍꯥꯏꯗꯨꯅ ꯊꯤꯜꯂꯤ꯫ ꯃꯇꯝꯁꯤꯗ ꯈꯪꯍꯧꯗꯅ ꯃꯅꯥꯏꯔꯨꯏꯕꯤ ꯏꯟꯈꯠꯂꯛꯂꯤꯕꯤ ꯂꯩꯁꯥ ꯃꯆꯥ ꯑꯗꯨꯅ ꯄꯨꯈꯝ ꯃꯆꯥ ꯑꯃꯗ ꯆꯥꯛ ꯉꯧꯔꯣꯛ ꯉꯧ ꯄꯤꯛ ꯊꯟꯅ ꯍꯥꯞꯂꯦ ꯍꯥꯏꯔꯒ ꯃꯆꯤ ꯑꯃꯗ ꯉꯥꯃꯨ ꯂꯩꯔꯧ ꯑꯃ ꯍꯥꯞꯄꯒ ꯄꯨꯊꯣꯔꯛꯂꯝꯃꯤ꯫ "ꯂꯥꯛꯆꯔꯦ, ꯂꯥꯛꯆꯔꯦ꯫ ꯀꯅꯥ ꯑꯣꯏꯕꯤꯔꯕꯅꯣ? ꯈꯤꯇꯪ ꯊꯦꯡꯗꯣꯛꯈ꯭ꯔꯦ, ꯁꯥꯎꯕꯤꯕ ꯌꯥꯗꯦꯀꯣ꯫ ꯑꯁꯣꯝꯗ ꯑꯅꯥꯕ ꯑꯃꯁꯨ ꯂꯥꯏꯀꯠꯅꯕꯒꯤꯅꯤ꯫ ꯁꯣꯝꯗ ꯈꯨꯜꯒꯤ ꯏꯅꯤꯡꯊꯧ ꯑꯣꯏꯕ ꯑꯃ ꯑꯅꯥꯕ ꯌꯥꯎꯕꯗꯒꯤꯅꯤ꯫" "ꯍꯥ? ꯀꯅꯥ?" ꯍꯥ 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 ꯍꯥꯏꯗꯅ ꯀꯔꯤꯁꯨ ꯍꯥꯏꯕ ꯇꯧꯗ ꯑꯍꯜ ꯑꯗꯣ ꯅꯣꯛꯊꯣꯔꯛꯏ꯫ ꯅꯨꯄꯤ ꯑꯁꯤꯅ ꯑꯍꯜ ꯑꯁꯤꯒꯤ ꯈꯣꯟꯖꯦꯜꯁꯦ ꯇꯥꯕꯗ ꯎꯈ꯭ꯔꯕꯒꯨꯝ ꯇꯥꯈ꯭ꯔꯕ ꯋꯥꯈꯜꯗ ꯀꯔꯤꯒꯨꯝꯕ ꯏꯊꯤꯜ ꯑꯃꯗꯤ ꯐꯥꯎꯏ꯫ "ꯏꯄꯨ ꯍꯥꯏꯒꯗ꯭ꯔꯥ? ꯌꯥꯔꯕꯗꯤ ꯍꯥꯏꯐꯦꯠꯇꯪ ꯀꯥꯈꯠꯄꯤꯔꯛꯑꯣ ꯃꯥꯡꯒꯣꯜꯁꯤꯗ꯫ ꯃꯁꯤꯗꯤ ꯏꯔꯦꯟꯖꯅ ꯐꯝꯂꯒ ꯆꯥꯕꯤꯌꯨ꯫ ꯅꯁꯨ ꯑꯩꯍꯥꯛ ꯄꯨꯗꯣꯟ ꯑꯃ ꯄꯨꯊꯣꯛꯆꯔꯛꯀꯦ꯫" "ꯀꯗꯥꯏ, ꯀꯗꯥꯏ?" ꯍꯥꯏꯗꯅ ꯀꯥꯈꯠꯂꯛꯏ꯫ ꯆꯩꯁꯨ ꯑꯗꯨꯁꯨ ꯁꯨꯔ ꯁꯨꯔ ꯀꯥꯈꯠꯂꯛꯏ꯫ ꯏꯃꯨꯡꯗꯒꯤ ꯃꯅꯥꯏꯔꯨꯏꯕꯤ ꯑꯃꯅ ꯄꯨꯗꯣꯜ ꯑꯃ ꯄꯨꯊꯣꯔꯛꯂꯝꯃꯤ꯫ ꯄꯨꯗꯣꯜ ꯑꯗꯨꯒꯤ ꯃꯩꯉꯥꯜꯗꯨ ꯑꯍꯜ ꯑꯗꯨꯒꯤ ꯃꯃꯥꯡꯗ ꯊꯝꯕ ꯃꯇꯝꯗ ꯑꯍꯜ ꯑꯗꯨꯗ ꯈꯪꯂꯤ, ꯃꯃꯥꯡꯒꯤ ꯃꯇꯝꯗ ꯈꯨꯜ ꯑꯁꯤ ꯅꯧꯅ ꯈꯨꯟꯗꯥꯔꯛꯄ ꯃꯇꯝꯗ ꯃꯇꯦꯡ ꯂꯥꯏꯉꯝꯒꯤ ꯆꯥꯎꯅ ꯄꯥꯡꯕꯤꯈꯤꯕ, ꯆꯤꯡꯂꯥꯏꯗꯒꯤ ꯂꯥꯡꯉꯣ ꯂꯥꯡꯗꯥꯏ ꯇꯧꯈꯤꯕ ꯆꯨꯝꯊꯥꯡ ꯆꯤꯡꯉꯣꯏ ꯉꯥꯡꯉꯣꯏꯕꯅꯤ ꯍꯥꯏꯕꯗꯣ, ꯁꯨꯝ ꯆꯤꯡꯂꯥꯏꯗꯒꯤ ꯂꯥꯡꯉꯣ ꯂꯥꯡꯗꯥꯏ ꯂꯧꯈꯤꯕꯅꯤ ꯍꯥꯏꯕꯗꯤ ꯃꯈꯣꯏꯅꯗꯤ ꯈꯪꯖꯕ ꯅꯠꯇꯦꯀꯣ꯫ "ꯏꯄꯨ, ꯏꯄꯨ" ꯍꯥꯏꯗꯅ ꯃꯆꯤꯜꯗ ꯁꯣꯟꯅꯩ꯫ ꯃꯃꯤꯠꯇꯁꯨ ꯃꯄꯤꯔꯥ ꯆꯦꯟꯈ꯭ꯔꯦ꯫ ꯃꯅꯥꯏꯔꯨꯕꯤ ꯑꯃ ꯌꯥꯝꯅ ꯊꯨꯅ ꯆꯦꯟꯁꯤꯜꯂꯦ ꯍꯥꯏꯔꯒ ꯑꯄꯤꯁꯅꯥꯗ ꯄꯥꯎꯗꯝꯂꯤ꯫ ꯑꯄꯤꯁꯅꯥꯗꯨ ꯆꯦꯟꯊꯣꯛꯆꯔꯛꯂꯒ, "ꯏꯄꯨ, ꯏꯄꯨ ꯆꯨꯝꯊꯥꯡ ꯆꯤꯡꯉꯣꯏ ꯉꯥꯡꯉꯣꯏꯕ" ꯍꯥꯏꯗꯅ ꯃꯥꯒꯤ ꯃꯅꯥꯛꯇ ꯉꯦꯛ ꯐꯝꯊꯔꯒ ꯃꯄꯤ ꯇꯥꯅ ꯑꯋꯥꯕ ꯄꯨꯝꯕꯗꯨ ꯀꯞꯂꯤ꯫ ꯆꯨꯝꯊꯥꯡ ꯆꯤꯡꯉꯣꯏ ꯉꯥꯡꯉꯣꯏꯕꯅ, "ꯏꯁꯨ ꯏꯕꯦꯝꯃ, ꯉꯥꯏꯍꯥꯛꯇꯗꯤ ꯇꯞꯊꯈꯣ, ꯀꯩꯗꯧꯔꯕꯒꯦ? ꯑꯩꯕꯨ ꯄꯨꯛꯆꯥꯛꯁꯤ ꯌꯥꯝꯅ ꯂꯥꯝꯂꯦ꯫ ꯍꯥ? ꯇꯥꯏꯕꯪ ꯆꯤꯟꯖꯥꯛ ꯆꯥꯔꯛꯇꯕ ꯀꯨꯏꯔꯦ꯫ ꯑꯗꯨꯅ ꯃꯁꯤ ꯑꯃꯨꯛꯇꯪ ꯄꯨꯛ ꯄꯦꯟꯅ ꯆꯥꯔꯦ ꯍꯥꯏꯔꯒ ꯍꯤꯔꯦꯟꯖꯅ ꯇꯞꯅ ꯏꯪꯅ ꯈꯟꯅꯁꯤꯀꯣ" ꯍꯥꯏꯗꯅ ꯍꯦꯛ ꯍꯥꯏꯈꯤꯕꯒ ꯃꯍꯥꯛ ꯆꯥꯛ ꯑꯗꯣ ꯍꯦꯛꯇ ꯒꯤꯠ ꯒꯤꯠ ꯅꯝꯂꯒ ꯉꯥꯃꯨ ꯂꯩꯔꯧ ꯑꯆꯧꯕꯗꯨꯒ ꯂꯣꯏꯅꯗꯨꯅ ꯆꯥꯈ꯭ꯔꯦ꯫ ꯏꯁꯤꯡ ꯑꯁꯦꯡꯕ ꯁꯦꯟꯖꯦꯡꯒꯤ ꯈꯨꯖꯥꯏ ꯑꯃ ꯄꯨꯊꯣꯔꯛꯂꯤꯕꯗꯨꯗ ꯄꯤꯛ ꯁꯣꯟꯅ ꯊꯛꯂꯦ ꯍꯥꯏꯔꯒ ꯊꯥꯒꯦꯛꯂꯒ ꯑꯄꯤꯁꯅꯥꯗ ꯌꯦꯡꯂꯒ ꯃꯍꯥꯛꯅ ꯋꯥꯔꯝ ꯄꯨꯝꯕ ꯍꯥꯏꯊꯕ ꯍꯧꯔꯛꯂꯝꯃꯤ꯫ "ꯉꯁꯤꯗꯤ ꯑꯁꯦꯡꯕ ꯄꯨꯝꯅꯃꯛ ꯍꯥꯏꯔꯒꯦ꯫ ꯃꯃꯥꯡꯒꯤ ꯃꯇꯝꯗ ꯅꯈꯣꯏ ꯈꯨꯜꯒꯤ ꯈꯨꯟꯖꯥ ꯈꯔ ꯑꯃꯗꯤ ꯅꯠꯇ꯭ꯔꯒꯅ ꯈꯨꯜ ꯑꯁꯤꯒꯤ ꯅꯤꯡꯊꯧ ꯑꯣꯏꯔꯤꯕ ꯂꯥꯏꯉꯝꯅꯗꯤ ꯈꯪꯂꯝꯒꯅꯤ ꯍꯥꯏꯗꯨꯅꯁꯨ ꯑꯩꯅ ꯈꯜꯂꯤ꯫ ꯑꯩ ꯇꯥꯏꯕꯪ ꯃꯤꯑꯣꯏꯕ ꯅꯠꯇꯦ, ꯆꯤꯡꯂꯥꯏꯅꯤ꯫ ꯆꯤꯡꯂꯥꯏꯒꯤ ꯂꯥꯡꯉꯣ ꯂꯥꯡꯗꯥꯏ ꯂꯧꯔꯒ ꯐꯠꯇꯕ ꯈꯣꯌꯨꯝ ꯂꯥꯏꯗꯒꯤ ꯑꯩꯅ ꯃꯇꯝꯗꯨꯗꯁꯨ ꯌꯥꯗꯒꯤ ꯃꯩꯕꯨꯜ ꯀꯥꯝꯂꯒ ꯅꯨꯡꯁꯨꯞ ꯃꯥꯏꯀꯩꯗꯒꯤ ꯂꯥꯛꯈꯤꯕ ꯈꯨꯜꯕꯨ ꯑꯋꯥꯕ ꯇꯥꯍꯟꯈꯤꯕ ꯂꯥꯏꯁꯤꯡꯗꯨꯗꯒꯤ ꯀꯟꯈꯤꯕꯗꯨ ꯑꯩꯅꯤ꯫" ꯉꯛꯅ ꯌꯦꯡꯅꯔꯤ꯫ ꯑꯄꯤꯁꯅꯥꯁꯨ ꯆꯤꯡꯂꯥꯏꯅꯤ ꯍꯥꯏꯕꯗꯤ ꯀꯕꯛ ꯀꯕꯛꯇꯤ ꯈꯪꯈꯤꯒꯨꯝ ꯇꯧꯕꯅꯤ, ꯃꯨꯟꯅ ꯈꯪꯂꯨꯗ꯭ꯔꯕꯁꯨ꯫ ꯃꯔꯝ ꯑꯗꯨꯅ ꯃꯍꯥꯛ ꯃꯁꯥꯗ ꯀꯛꯉꯥꯎꯅꯕ ꯑꯃꯗꯤ ꯑꯗꯨꯃꯛ ꯂꯣꯏꯅꯔꯤ꯫ ꯃꯍꯥꯛꯅ ꯈꯪꯂꯤꯕꯁꯦ ꯈꯖꯤꯛ ꯆꯤꯡꯅꯈꯤꯕꯗꯨꯅ ꯈꯪꯂꯤꯕꯅꯤꯀꯣ, ꯍꯛꯊꯦꯡꯅꯅ ꯑꯍꯜ ꯑꯁꯤꯅ ꯍꯥꯏꯈꯤꯕ ꯂꯩꯇꯕꯅ꯫ "ꯀꯔꯤꯁꯨ ꯋꯥꯔꯨꯒꯅꯨ ꯏꯁꯨ ꯏꯕꯦꯝꯃ, ꯅꯈꯣꯏꯒꯤ ꯈꯨꯜ ꯑꯁꯤꯗ ꯑꯩꯅ ꯀꯔꯤꯒꯨꯝꯕ ꯊꯧꯗꯥ ꯑꯃ ꯌꯥꯔꯗꯨꯅ ꯐꯠꯇ꯭ꯔꯕ ꯄꯨꯝꯅꯃꯛ ꯀꯣꯛꯄꯤꯔꯒꯦ ꯍꯥꯏꯗꯨꯅ ꯂꯥꯛꯂꯔꯕꯅꯤ꯫ ꯑꯗꯨꯕꯨ ꯏꯁꯨ ꯏꯕꯦꯝꯃ, ꯉꯁꯤ ꯅꯨꯃꯤꯠꯁꯤꯃꯗꯤ ꯍꯧꯈ꯭ꯔꯦ ꯍꯥꯏꯔꯒ ꯍꯌꯦꯡ ꯅꯣꯡꯉꯥꯜꯂꯛꯄꯗꯗꯤ ꯈꯨꯜꯕꯨ ꯀꯣꯜꯂꯤꯕ ꯂꯥꯏꯅꯤꯡꯊꯧ ꯂꯥꯏꯔꯦꯝꯕꯤ ꯑꯅꯤ ꯅꯣꯡꯒꯥꯈ꯭ꯔꯒꯅꯤ꯫ ꯂꯥꯏ ꯃꯈꯣꯏ ꯅꯣꯡꯒꯥꯈ꯭ꯔꯕꯗꯤ ꯅꯈꯣꯏ ꯈꯨꯜ ꯑꯁꯤꯗ ꯂꯥꯏ ꯑꯃꯠꯇ ꯂꯩꯔꯔꯣꯏ꯫ ꯑꯗꯨꯕꯨ ꯂꯥꯏꯕꯛ ꯊꯤꯕꯗꯤ ꯑꯩꯅ ꯅꯈꯣꯏꯒꯤ ꯈꯨꯜꯒꯤ ꯂꯥꯏꯔꯦꯝꯕ ꯂꯥꯏꯔꯦꯝꯕꯤ ꯑꯅꯤ ꯑꯁꯤꯕꯨ ꯈꯥꯝꯕ ꯉꯝꯂꯣꯏꯗꯧꯔꯦ꯫ ꯈꯖꯤꯛ ꯊꯦꯡꯊꯈꯤꯕꯅ ꯍꯥꯜꯂꯔꯒꯅꯤ꯫ ꯑꯩꯒꯤ ꯄꯨꯛꯅꯤꯡ ꯂꯥꯡꯒꯣꯏꯅꯨꯡꯗ ꯑꯃꯥꯏꯕ ꯇꯣꯂꯦꯟ ꯃꯍꯥꯛꯅ ꯂꯦꯡꯁꯤꯟꯕꯤꯔꯒ ꯃꯁꯤ ꯊꯧꯗꯥꯁꯤ ꯄꯤꯕꯤꯔꯛꯄꯗꯒꯤ ꯑꯩꯅ ꯈꯪꯖꯕꯗ ꯉꯥꯏꯔꯤꯉꯩ ꯈꯣꯡꯂꯦꯟꯖꯔꯛꯄꯅꯤ꯫ ꯍꯥꯟꯅꯅ ꯈꯪꯖꯔꯝꯂꯕ ꯇꯥꯔꯕꯗꯤ ꯄꯨꯝꯅꯃꯛ ꯑꯩꯅ ꯁꯥ ꯃꯌꯨꯡ ꯌꯥꯔꯝꯒꯗꯕꯅꯤ꯫ ꯑꯗꯨꯗꯤ ꯏꯄꯨ, ꯀꯔꯤꯒꯨꯝꯕ ꯂꯥꯏꯅꯤꯡꯊꯧ ꯂꯥꯏꯔꯦꯝꯕꯤ ꯑꯅꯤ ꯅꯣꯡꯒꯥꯈ꯭ꯔꯕꯗꯤ ꯈꯨꯜ ꯑꯁꯤꯗꯤ ꯀꯝꯗꯧꯍꯧꯒꯅꯤ? ꯌꯦꯡꯕ ꯇꯥꯔꯦ꯫ ꯑꯗꯨꯕꯨ ꯐꯠꯇ꯭ꯔꯕ ꯂꯥꯏꯃꯨ ꯂꯥꯏꯀꯨꯛ ꯑꯣꯏꯔꯤꯕ ꯑꯅꯤ ꯑꯁꯤꯃꯗꯤ ꯑꯩꯅ ꯁꯝꯗꯥꯏꯅꯔꯒꯅꯤ꯫ ꯃꯈꯥ ꯇꯥꯕ ꯄꯣꯠꯂꯣꯏꯗꯤ ꯄꯨꯝꯅꯃꯛ ꯌꯥꯏꯐꯕꯗ ꯑꯣꯏꯃꯤꯟꯅꯔꯁꯤ꯫ ꯉꯁꯤꯒꯤꯗꯤ ꯑꯩ ꯅꯈꯣꯏꯕꯨ ꯁꯪꯕ ꯑꯣꯏꯅ ꯅꯈꯣꯏꯒꯤ ꯃꯥꯡꯒꯣꯜ ꯑꯁꯤꯗ ꯌꯥꯇꯥꯔꯒꯦ꯫ ꯏꯃꯨꯡꯗ ꯆꯪꯍꯩꯗ꯭ꯔꯦ ꯉꯁꯤꯗꯤ꯫ ꯆꯠꯂꯣ, ꯄꯣꯊꯥꯖꯔꯨꯔꯣ, ꯆꯠꯂꯣ꯫ ꯅꯈꯣꯏ ꯏꯔꯦꯟꯖꯅ ꯄꯣꯊꯥꯎ, ꯑꯀꯤ ꯇꯨꯖꯨꯡꯕ ꯑꯃꯠꯇ ꯂꯩꯒꯅꯨ꯫ ꯅꯄꯨꯅ ꯁꯅꯥꯒꯤ ꯆꯩꯁꯨ ꯑꯁꯤ ꯁꯨꯅ ꯃꯥꯡꯒꯣꯜ ꯑꯁꯤꯗ ꯅꯈꯣꯏꯕꯨ ꯉꯥꯛꯄꯤ ꯁꯦꯟꯕꯤꯒꯅꯤ꯫ ꯑꯍꯤꯡ ꯆꯕꯨꯛꯀꯤ ꯃꯇꯝꯗꯤ ꯑꯣꯏꯁꯤꯟꯈꯤ꯫ ꯃꯈꯣꯏꯒꯤ ꯈꯨꯜꯒꯤ ꯃꯐꯝ ꯑꯁꯤꯕꯨ ꯊꯥꯗꯣꯛꯇꯨꯅ ꯆꯠꯈ꯭ꯔꯒꯦ ꯍꯥꯏꯗꯨꯅ ꯈꯟꯅꯔꯤꯕ ꯈꯨꯟꯖꯥꯁꯤꯡ ꯑꯗꯨꯁꯨ ꯀꯔꯤ ꯋꯥꯈꯜꯅꯕꯨ ꯍꯨꯝꯖꯤꯜꯂꯛꯄ ꯅꯣꯡꯂꯩ ꯅꯨꯡꯁꯤꯠꯀꯨꯝꯅ ꯍꯨꯝꯂꯛꯄꯅꯣ ꯈꯪꯗꯦ꯫ ꯈꯨꯜ ꯊꯥꯗꯣꯛꯀꯅꯤꯗꯅ ꯇꯧꯔꯝꯂꯤꯕꯗꯣ ꯃꯍꯩ ꯃꯍꯩ ꯄꯣꯠꯌꯣꯝ ꯊꯥꯌꯣꯝꯒ ꯌꯣꯝꯗꯨꯅ ꯊꯣꯡꯒꯥꯜ ꯑꯗꯣꯝꯗ ꯊꯣꯛꯅꯔꯛꯂꯝꯕꯁꯤꯡ ꯑꯗꯣ ꯂꯣꯏꯅꯃꯛ ꯆꯪꯁꯤꯜꯂꯒ ꯃꯌꯨꯝꯗ ꯑꯍꯤꯡ ꯑꯁꯤꯃ ꯌꯥꯔꯦꯛꯅꯔꯕꯅꯤ꯫ ꯑꯍꯤꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤꯕ? ꯀꯅꯥꯕꯨ ꯃꯅꯤ ꯑꯃꯗꯤ ꯁꯅꯥ ꯂꯨꯄꯥ ꯐꯥꯏꯕꯣꯛ ꯃꯆꯤꯟ ꯃꯅꯥꯎ ꯑꯅꯤꯗꯨꯅꯤ꯫ ꯁꯅꯥ ꯈꯣꯡꯅꯥꯡꯗꯨꯗꯒꯤ ꯋꯥꯅ ꯃꯈꯣꯏ ꯅꯥꯟꯊꯣꯔꯛꯂꯦ ꯍꯥꯏꯔꯒ ꯍꯧꯖꯤꯛ ꯃꯈꯣꯏꯅ ꯂꯩꯔꯤꯕꯁꯤ ꯀꯗꯥꯏꯋꯥꯏꯗꯅꯣ? ꯆꯤꯡ ꯑꯃꯒꯤ ꯆꯤꯡꯌꯥꯏ ꯑꯣꯏꯔꯤꯕ ꯆꯤꯡꯃꯥꯏ ꯑꯅꯤ ꯂꯩꯔꯤꯕ꯫ ꯃꯅꯤ ꯃꯊꯕꯥꯛꯇꯣ ꯑꯍꯤꯡ ꯑꯁꯤꯗ ꯇꯨꯝꯂꯝꯕꯗꯒꯤ ꯅꯥꯔꯛꯂꯦ ꯍꯥꯏꯗꯨꯅ ꯀꯟꯅ ꯄꯥꯏꯁꯤꯜꯂꯒ ꯃꯈ꯭ꯌꯥ ꯆꯤꯛꯂꯒ ꯈꯥꯡꯂꯛꯏꯕꯗꯣ ꯄꯥꯈꯪꯕꯒꯤ ꯃꯤꯡꯈꯩꯕꯨ ꯁꯣꯟ꯫ ꯁꯅꯥ ꯂꯨꯄꯥ ꯑꯅꯤꯗꯨꯗꯤ ꯃꯈ꯭ꯌꯥꯠꯀ ꯐꯥꯛꯇꯣꯛꯄ ꯃꯈꯩ ꯈ꯭ꯔꯣꯛ ꯈ꯭ꯔꯣꯛ ꯅꯥꯀꯣꯛꯇꯨꯅ ꯇꯨꯝꯂꯤ꯫ ꯃꯅꯤꯒ ꯍꯟꯗꯛ ꯑꯍꯤꯡ ꯅꯨꯡꯁꯣꯏꯕ ꯇꯨꯝꯗꯈꯩ ꯃꯈꯣꯏ ꯈꯣꯡꯆꯠ ꯑꯁꯤ ꯂꯥꯛꯃꯤꯟꯅꯔꯛꯄꯗꯨꯅ ꯋꯥꯔꯕ ꯖꯥꯠꯅꯤ, ꯄꯥꯈꯪ ꯃꯆꯥꯒ ꯑꯣꯏꯕꯅꯤ꯫ ꯃꯅꯤ ꯃꯍꯥꯛ ꯃꯊꯕꯥꯛꯇꯨ ꯅꯥꯃꯜꯂꯛꯇꯅ ꯈꯥꯡꯕ ꯉꯝꯁꯤꯜꯂꯛꯇꯕꯗꯒꯤ ꯃꯥ ꯂꯩꯃꯥꯏꯗ ꯗꯨꯡ ꯗꯨꯡ ꯍꯥꯏꯗꯅ ꯃꯈꯨꯠ ꯈꯨꯇꯨꯝ ꯑꯁꯤꯅ ꯁꯨꯔꯤ꯫ ꯃꯇꯝ ꯑꯁꯤꯗ ꯃꯍꯥꯛꯀꯤ ꯅꯥꯞꯄꯗ ꯈꯣꯟꯖꯦꯜ ꯑꯃꯈꯛꯁꯨ ꯇꯥꯔꯛꯂꯤ꯫ ꯂꯥꯏꯔꯦꯝꯕꯤꯅꯤ, ꯀꯗꯥꯏꯋꯥꯏꯗꯒꯤꯅꯣ ꯈꯪꯗꯦ, ꯑꯅꯛꯄꯒꯤꯗꯤ ꯅꯠꯇ꯭ꯔꯦ, ꯈꯖꯤꯛ ꯂꯥꯞꯊꯣꯛꯄ ꯃꯐꯝ ꯑꯃꯗꯒꯤꯅꯤ꯫ ꯀꯟꯅ ꯀꯟꯅ ꯎꯔꯥꯎ ꯊꯔꯥꯎꯅꯁꯨ ꯅꯣꯛꯂꯤ꯫ ꯉꯁꯥꯏ ꯃꯈꯩ ꯇꯥꯔꯝꯕ ꯅꯠꯇꯦꯀꯣ꯫ ꯑꯗꯨꯒ ꯃꯆꯤꯜꯗꯁꯨ ꯍꯥꯏꯔꯤ, "ꯆꯥꯎꯔꯦꯜ ꯌꯥꯏ, ꯆꯥꯎꯔꯦꯜ ꯌꯥꯏ, ꯅꯪꯕꯨ ꯄꯥꯝꯗ꯭ꯔꯣ ꯆꯥꯎꯔꯦꯜ ꯌꯥꯏ? ꯑꯩꯒꯤ ꯈꯨꯠꯇ ꯂꯩꯔꯦ ꯆꯥꯎꯔꯦꯜ ꯌꯥꯏ" ꯍꯥꯏꯗꯨꯅ ꯍꯥꯏꯔꯤ꯫ ꯃꯅꯤ ꯈꯨꯇꯨꯝ ꯁꯨꯔꯝꯕꯗꯨ ꯆꯞ ꯂꯦꯞꯄꯤ꯫ ꯃꯈ꯭ꯋꯥꯡ ꯑꯗꯨꯗ ꯃꯈꯨꯠ ꯑꯅꯤꯃꯛꯇꯨꯅ ꯄꯥꯏꯁꯤꯜꯂꯤ꯫ ꯑꯅꯥꯕꯗꯨ ꯈꯥꯡꯕ ꯉꯝꯗꯕꯗꯒꯤ ꯃꯈ꯭ꯌꯥ ꯆꯤꯛꯂꯦ ꯍꯥꯏꯔꯒ, "ꯀꯔꯤ? ꯅꯪꯁꯨ ꯑꯩꯒꯤ ꯏꯇꯨꯡ ꯑꯃꯨꯛ ꯏꯟꯅꯔꯛꯂꯤꯕ꯭ꯔꯥ, ꯍꯩ ꯍꯤꯡꯆꯥꯕꯤꯒꯤ ꯂꯥꯏꯔꯦꯝꯕꯤ? ꯅꯪꯅ ꯀꯔꯤꯒꯤ ꯑꯩꯒꯤ ꯏꯇꯨꯡ ꯍꯧꯖꯤꯛ ꯐꯥꯎꯕ ꯏꯟꯅꯔꯛꯂꯤꯕꯅꯣ? ꯆꯠꯄ꯭ꯔꯥ ꯆꯠꯂꯣ, ꯅꯪ ꯍꯟꯇꯛꯇ ꯅꯠꯇ꯭ꯔꯥ ꯑꯩꯈꯣꯏ ꯁꯤꯔꯕꯗꯒꯤ ꯍꯤꯡꯂꯛꯂꯤꯕꯗꯣ? ꯏꯕꯨꯙꯧ ꯄꯥꯈꯪꯕꯒꯤ ꯃꯌꯦꯛ ꯃꯀꯣꯏ ꯑꯁꯤ ꯑꯩ ꯊꯕꯥꯛ ꯏꯌꯥꯏꯁꯤꯗ ꯌꯥꯎꯔꯝꯗ꯭ꯔꯕꯗꯤ ꯅꯨꯃꯤꯠꯇꯨꯗ ꯑꯩ ꯃꯁꯥ ꯆꯣꯟꯅ ꯄꯥꯜꯂꯔꯕꯤ, ꯌꯦꯡꯕꯗ ꯑꯀꯤꯕ ꯐꯪꯂꯕ ꯁꯋꯥ ꯎꯆꯦꯛ ꯃꯌꯥꯝꯗꯨꯅ ꯌꯣꯝꯗꯨꯅ ꯆꯥꯗꯨꯅ ꯁꯤꯔꯝꯂꯣꯏꯗ꯭ꯔꯥ? ꯆꯠꯄ꯭ꯔꯥ ꯆꯠꯂꯣ, ꯅꯪꯒꯤ ꯑꯣꯏꯇ꯭ꯔꯪ ꯄꯥꯇ꯭ꯔꯪ ꯁꯣꯏꯇ꯭ꯔꯪ ꯑꯗꯣ ꯑꯩ ꯇꯥꯅꯤꯡꯗꯦ꯫ ꯅꯪꯒꯤ ꯆꯥꯎꯔꯦꯜ ꯌꯥꯏ ꯍꯥꯏꯔꯤꯕꯗꯨꯅ ꯀꯩꯗꯧꯅꯨꯡꯗ ꯑꯩꯉꯣꯟꯗ ꯆꯠꯅꯐꯝ ꯂꯩꯒꯗꯕ ꯅꯠꯇꯦ꯫ ꯆꯠꯈ꯭ꯔ ꯆꯠꯂꯣ ꯍꯥꯏꯗꯨꯅ ꯂꯥꯎꯏ꯫ ꯑꯃꯨꯛꯀꯁꯨ ꯑꯔꯣꯏꯕ ꯑꯣꯏꯅ ꯍꯥꯏꯔꯝꯂꯒꯦ ꯍꯥꯏꯕꯒꯤ ꯃꯇꯥꯒꯨꯝ ꯂꯥꯏꯔꯦꯝꯕꯤꯗꯨꯅ, "ꯃꯇꯨꯡ ꯇꯥꯕꯗ ꯑꯩꯕꯨ ꯑꯃꯨꯛ ꯊꯤꯔꯛꯀꯅꯨ꯫ ꯆꯥꯎꯔꯦꯜ ꯌꯥꯏ ꯅꯆꯥꯒꯤ ꯊꯋꯥꯏꯅꯤ꯫ ꯑꯩꯅ ꯉꯁꯤ ꯂꯧꯔꯦ꯫ ꯅꯆꯥ ꯉꯁꯤꯒ ꯊꯥꯅ ꯆꯍꯤ ꯀꯨꯝꯑꯣꯟ 3 ꯁꯨꯗ꯭ꯔꯤꯉꯩ ꯑꯔꯣꯏꯕ ꯌꯨꯍꯤꯞ ꯇꯥꯟꯈꯤꯅꯤ꯫ ꯑꯉꯥꯡ ꯑꯣꯏꯅ ꯊꯨꯅ ꯍꯅꯨꯁꯟ ꯄꯣꯛꯅ ꯂꯥꯡꯒꯣꯏ ꯆꯟꯅ ꯃꯔꯣꯜ ꯁꯨꯅ ꯊꯣꯛꯇ꯭ꯔꯤꯉꯩ ꯍꯅꯨꯁꯟꯅ ꯁꯤꯒꯅꯤ꯫ ꯑꯩꯕꯨ ꯊꯤꯔꯛꯀꯅꯨ" ꯍꯥꯏꯔꯝꯂꯒ ꯍꯨꯠ ꯂꯥꯎꯅ ꯂꯩꯔꯒ ꯆꯪꯉꯥꯡ ꯃꯥꯡꯈ꯭ꯔꯦ꯫ ꯀꯔꯤ ꯍꯥꯏꯕ ꯍꯧꯖꯤꯛꯀꯤꯗꯨꯕꯣ? ꯑꯩꯒꯤ ꯏꯆꯥ ꯍꯧꯖꯤꯛ ꯆꯥꯎꯔꯦꯟ ꯐꯥꯖꯤꯟꯗꯨꯅ ꯂꯩꯔꯤꯕ, ꯑꯩꯒꯤ ꯈꯣꯡꯈꯨꯠꯂꯥꯏꯁꯨ ꯃꯥꯅ ꯂꯩꯔꯤꯕ ꯏꯆꯥ ꯑꯁꯤꯕꯨ ꯆꯍꯤ 3ꯒꯤ ꯃꯅꯨꯡꯗ ꯖꯔ ꯖꯔ ꯍꯅꯨꯁꯜꯂꯛꯇꯨꯅ ꯊꯋꯥꯏ ꯂꯥꯛꯁꯤꯅ ꯁꯤꯒꯅꯤ ꯍꯥꯏꯕ? ꯉꯥꯏꯈꯣ, ꯉꯥꯏꯈꯣ ꯂꯥꯏꯔꯦꯝꯕꯤ, ꯉꯥꯏꯈꯣ꯫ ꯃꯆꯥꯒꯤ ꯁꯤꯕꯒ ꯄꯜꯂꯞꯅ ꯍꯥꯏꯔꯛꯄꯗꯨꯗ ꯊꯥꯖꯔꯝꯗꯕꯗꯨ ꯈꯖꯤꯛ ꯊꯥꯖꯔꯛꯄꯒꯨꯝꯅ ꯃꯅꯤ ꯀꯟꯅ ꯀꯟꯅ ꯂꯥꯏꯔꯦꯝꯕꯤꯗꯨꯕꯨ ꯀꯧꯔꯤ꯫ ꯂꯥꯏꯔꯦꯝꯕꯤꯗꯨꯗ ꯑꯗꯨꯃꯛ ꯆꯥꯅꯃꯛꯀꯤ ꯃꯥꯡꯈ꯭ꯔꯦ꯫ ꯃꯍꯥꯛꯅ ꯀꯟꯅ ꯀꯟꯅ ꯂꯥꯎꯕꯗꯨꯗꯒꯤ ꯁꯅꯥ ꯂꯨꯄꯥ ꯐꯥꯏꯕꯣꯛ ꯑꯅꯤꯗꯨꯁꯨ ꯅꯥꯀꯜ ꯅꯥꯀꯟꯗ ꯍꯤꯞꯂꯝꯗꯨ ꯐꯨꯛ ꯐꯨꯛ ꯍꯧꯒꯠꯅꯔꯦ꯫ "ꯀꯔꯤ ꯇꯧꯔꯦ ꯈꯨꯂꯥꯛꯄ? ꯀꯔꯤ ꯇꯧꯔꯦ?" ꯍꯥꯏꯗꯅ ꯊꯥꯡꯒꯗꯨ ꯁꯠꯀꯦꯗꯅ ꯇꯧ꯫ ꯃꯅꯤ ꯃꯃꯤꯠꯇꯨ ꯈꯨꯝꯖꯤꯜꯂꯒ ꯀꯞꯂꯤ꯫ ꯃꯄꯥ ꯊꯤꯕ ꯂꯥꯛꯄ ꯃꯄꯥ ꯐꯪꯗꯕꯒꯤ ꯃꯁꯥꯗ ꯃꯊꯥ ꯁꯥꯔꯤꯉꯩ ꯃꯆꯥꯒꯤ ꯑꯃꯨꯛ ꯊꯣꯛꯂꯛꯀꯗꯕ ꯑꯃꯗꯤ ꯆꯥꯎꯔꯦꯜ ꯌꯥꯏꯒꯤ ꯃꯔꯝꯗ ꯈꯪꯍꯜꯂꯝꯕꯗꯨꯗꯅꯤ ꯃꯍꯥꯛ ꯃꯊꯥ ꯁꯥꯅ ꯄꯦꯟꯗꯅ ꯀꯞꯂꯤꯕꯁꯤ꯫ ꯈꯨꯂꯥꯛꯄ, ꯀꯔꯤ ꯇꯧꯔꯕꯒꯦ? ꯅꯅꯥꯏ ꯑꯩꯈꯣꯏꯗ ꯈꯨꯂꯥꯛꯄꯒꯤ ꯄꯦꯟꯗꯕꯗꯨ ꯍꯥꯏꯕꯤꯌꯨ꯫ ꯅꯅꯥꯏ ꯑꯩꯈꯣꯏ ꯑꯁꯨꯛ ꯆꯥꯎꯅ ꯂꯩꯔꯤꯕꯁꯤꯗꯤ ꯈꯨꯂꯥꯛꯄꯒꯤꯗꯃꯛ ꯊꯋꯥꯏ ꯊꯥꯔꯕꯁꯨ ꯊꯥꯔꯒꯦ ꯍꯥꯏꯗꯅ ꯑꯄꯣꯛꯄ ꯏꯃꯥꯗꯒꯤ ꯌꯥꯊꯪ ꯂꯧꯔꯒ ꯂꯥꯛꯈ꯭ꯔꯤꯕ ꯅꯠꯇ꯭ꯔꯣ ꯑꯩꯈꯣꯏꯕꯣ? ꯈꯨꯂꯥꯛꯄ ꯃꯅꯤꯅ, ꯏꯅꯥꯎ, ꯏꯅꯥꯎ ꯑꯅꯤ, ꯑꯩꯈꯣꯏꯅ ꯂꯥꯛꯂꯤꯕ ꯈꯣꯡꯆꯠ ꯑꯁꯦ ꯃꯍꯩ ꯌꯥꯟꯕ ꯉꯝꯒꯅꯤ ꯍꯥꯏꯕ ꯑꯩ ꯊꯥꯖꯗ꯭ꯔꯦ꯫ ꯇꯁꯦꯡꯅꯃꯛꯀꯤ ꯏꯄꯥ ꯇꯣꯂꯦꯟ ꯃꯍꯥꯛ ꯃꯤꯔꯝꯂꯦꯟꯁꯤꯗꯒꯤ ꯁꯥꯗꯣꯛꯈ꯭ꯔꯕ ꯃꯥꯜꯂꯤ꯫ ꯅꯠꯇ꯭ꯔꯒꯅ ꯀꯔꯤ ꯃꯔꯝꯒꯤꯗꯃꯛ ꯑꯩꯈꯣꯏꯗꯒꯤ ꯂꯣꯠꯀꯦ ꯌꯥꯎꯅ ꯂꯣꯠꯂꯤꯕ? ꯀꯥꯟꯅꯗꯦ꯫ ꯍꯌꯦꯡ ꯑꯌꯨꯛ ꯌꯦꯟꯗꯥ ꯑꯉꯟꯕꯗꯨꯗ ꯑꯩꯈꯣꯏ ꯑꯩꯒꯤ ꯌꯨꯝꯍꯣꯡꯕ ꯏꯔꯥꯟꯌꯥꯏ ꯇꯝꯅ ꯍꯜꯂꯁꯤ꯫ ꯑꯗꯨꯒ ꯅꯈꯣꯏꯗ ꯑꯩꯅ ꯍꯥꯏꯈꯤꯕꯒꯤ ꯃꯇꯨꯡ ꯏꯟꯅ ꯑꯩꯈꯣꯏ ꯈꯨꯜꯒꯤ ꯃꯅꯤꯡꯗ ꯂꯩꯔꯤꯕ ꯆꯤꯡꯌꯨꯝ ꯃꯆꯥ ꯃꯗꯨꯗ ꯍꯧꯔꯤꯕ ꯁꯤꯗ ꯌꯥꯏ ꯅꯥꯗ ꯌꯥꯏꯒꯤ ꯍꯤꯗꯥꯛ ꯃꯗꯨ ꯅꯉꯣꯟꯗ ꯄꯤꯔꯦ ꯍꯥꯏꯔꯒ ꯅꯈꯣꯏꯁꯨ ꯅꯈꯣꯏꯒꯤ ꯅꯥꯟꯐꯝ ꯈꯨꯜꯗ ꯍꯟꯖꯔꯣ꯫ ꯁꯤꯗꯤ ꯍꯤꯗꯥꯛ ꯑꯗꯨꯅ ꯅꯈꯣꯏꯒꯤ ꯇꯧꯕꯤꯃꯜ ꯈꯪꯕꯅꯤ ꯍꯥꯏꯗꯨꯅ ꯈꯜꯂꯨꯀꯣ ꯏꯅꯥꯎ, ꯅꯈꯣꯏ ꯑꯅꯤꯁꯨ꯫ ꯃꯥꯏ ꯄꯥꯛꯇ꯭ꯔꯕ ꯈꯣꯡꯆꯠ ꯑꯁꯤꯒꯤꯗꯃꯛ ꯂꯣꯏꯅꯔꯛꯄ ꯅꯈꯣꯏ ꯑꯅꯤꯅ ꯑꯩꯕꯨꯁꯨ ꯋꯥꯔꯧꯒꯅꯨꯀꯣ ꯍꯥꯏꯗꯨꯅ ꯃꯄꯤ ꯇꯥꯅ ꯀꯞꯂꯤ꯫ ꯑꯅꯤ ꯑꯗꯨꯗꯤ ꯅꯤꯡꯕ ꯀꯥꯏ꯫ ꯃꯈꯣꯏꯅ ꯀꯔꯤꯒꯨꯝꯕꯗ ꯈꯨꯂꯥꯛꯄ ꯃꯅꯤ ꯑꯁꯤꯕꯨ ꯃꯕꯨꯛꯅꯤꯡꯗ ꯁꯥꯎꯔꯨꯕ ꯂꯩꯇꯦ꯫ ꯂꯥꯛꯂꯤꯕ ꯈꯣꯡꯆꯠ ꯑꯁꯤꯗ ꯅꯍꯥ ꯑꯉꯥꯡ ꯑꯃ ꯑꯣꯏꯕꯒꯤ ꯑꯗꯨꯝ ꯀꯤꯔꯛꯇꯅ ꯀꯔꯤ ꯅꯨꯡꯒꯤ ꯂꯥꯛꯆꯔꯨꯕꯅꯣꯅ ꯈꯟꯖꯕ ꯃꯔꯛ ꯃꯔꯛꯇ ꯌꯥꯎꯕꯒꯤ ꯋꯥꯅꯤ꯫ ꯃꯆꯤꯜ ꯃꯅꯥꯎ ꯐꯥꯏꯕꯣꯛ ꯑꯅꯤꯗꯨ ꯌꯦꯡꯅꯔꯒ ꯀꯃꯥꯏꯅ ꯊꯦꯝꯒꯗꯧꯔꯤꯕꯅꯣ, ꯀꯔꯤ ꯉꯥꯡꯒꯗꯧꯔꯤꯕꯅꯣ ꯈꯪꯗ ꯎꯪ ꯎꯪꯗꯨꯅ ꯂꯩꯅꯔꯤ꯫ ꯃꯇꯝꯗꯤ ꯖꯔ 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 ꯁꯨꯝ ꯍꯧꯈꯤ꯫ ꯅꯣꯡꯉꯥꯜꯂꯛꯂꯦ ꯃꯇꯝꯁꯤ꯫ ꯃꯤꯐꯣꯡ ꯀꯅꯥꯃꯠꯇ ꯍꯧꯒꯠꯅꯗ꯭ꯔꯤꯉꯩ ꯆꯩꯁꯨ ꯁꯨꯔꯕ ꯆꯨꯝꯊꯥꯡ ꯆꯤꯡꯉꯣꯏ ꯉꯥꯡꯉꯣꯏꯕꯗꯣ ꯆꯩꯁꯨ ꯃꯈꯣꯜ ꯑꯗꯨꯅ ꯍꯧꯅ ꯀꯣꯛ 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 ꯍꯥꯏꯗꯨꯅ ꯁꯨꯅ ꯃꯈꯣꯏꯒꯤ ꯈꯨꯜ ꯑꯁꯤꯒꯤ ꯂꯥꯏꯕꯨꯡ ꯃꯥꯏꯀꯩ ꯇꯝꯅ ꯂꯥꯛꯂꯝꯃꯤ꯫ ꯂꯥꯏꯕꯨꯡ ꯑꯁꯤꯗꯤ ꯑꯉꯛꯄ ꯐꯪꯅ ꯁꯨꯛꯆꯤꯜꯂꯒ ꯂꯩꯔꯝꯃꯤ꯫ ꯂꯥꯏꯕꯨꯡ ꯑꯗꯨꯒꯤ ꯏꯐꯨꯠ ꯑꯁꯣꯝꯗ ꯌꯦꯡꯂꯨꯕꯗꯁꯨ ꯄꯨꯡꯅꯝ ꯅꯝꯁꯝꯅ ꯃꯦꯟꯁꯤꯟꯈꯤꯕ ꯎꯔꯤ꯫ ꯍꯥ ꯍꯥꯏꯅ ꯃꯆꯤꯜ ꯑꯗꯨꯗ ꯁꯣꯜꯂꯤ꯫ ꯃꯍꯥꯛꯇꯤ ꯈꯣꯌꯨꯝ ꯂꯥꯏꯒꯤ ꯃꯇꯤꯛ ꯃꯌꯥꯏ ꯆꯦꯜꯂꯕ ꯆꯤꯡꯂꯥꯏ ꯑꯃ ꯑꯣꯏꯕꯅꯤꯅ ꯈꯨꯜ ꯑꯁꯤꯗ ꯀꯔꯝ ꯊꯣꯛꯈꯤꯕ ꯍꯥꯏꯕꯗꯨ ꯎꯕꯗꯗ ꯈꯪꯏ꯫ ꯂꯥꯏꯔꯣꯏꯗꯧꯔꯤꯅ ꯁꯤꯗꯤ꯫ ꯏꯐꯨꯠ ꯑꯁꯤꯗ ꯍꯣꯍꯜꯂꯒ ꯃꯈꯣꯏ ꯑꯅꯤꯕꯨ ꯃꯍꯟꯐꯝꯗ ꯍꯜꯍꯟꯈꯤꯒꯗꯧꯔꯤꯕꯅꯤ꯫ ꯏꯐꯨꯠ ꯑꯁꯤꯗꯤ ꯀꯔꯝ ꯇꯧꯅ ꯇꯧꯊꯣꯛꯀꯅꯤ? ꯑꯩꯅꯗꯤ ꯃꯁꯤ ꯃꯇꯧꯕ ꯍꯧꯅꯗꯦ꯫ ꯀꯅꯥꯅꯕꯨ ꯇꯧꯔꯤꯕꯅꯣ? ꯈꯨꯜꯒꯤ ꯅꯤꯡꯊꯧ ꯑꯣꯏꯔꯤꯕ ꯂꯥꯏꯉꯝ ꯅꯠꯇ꯭ꯔꯒꯅ ꯈꯨꯟꯒꯤ ꯅꯤꯄꯥ ꯅꯍꯥꯅꯒ ꯐꯨꯝꯈꯤꯕ ꯑꯣꯏꯔꯕ ꯖꯥꯠꯂꯥ, ꯃꯦꯟꯈꯤꯕ ꯑꯣꯏꯔꯕ ꯖꯥꯠꯂꯥ? ꯏꯐꯨꯠ ꯑꯁꯤ ꯍꯥꯟꯅ ꯇꯧꯊꯣꯛꯇ꯭ꯔꯤꯕ ꯃꯈꯩꯗꯤ ꯌꯥꯈꯤꯔꯣꯏ꯫ ꯐꯔꯦ, ꯃꯁꯤꯃꯇꯪ ꯍꯥꯟꯅ ꯄꯥꯡꯊꯣꯛꯅꯅꯕ ꯑꯩ ꯈꯨꯂꯥꯛꯄ ꯂꯥꯏꯉꯝ, ꯅꯤꯡꯊꯧ ꯂꯥꯏꯉꯝꯒ ꯄꯨꯛꯃꯦꯟ ꯄꯥꯎꯃꯤꯟꯅꯗꯕ ꯌꯥꯗ꯭ꯔꯦ꯫ ꯂꯥꯏꯕꯨꯡ ꯑꯗꯨ ꯌꯧꯔꯝꯃꯒ ꯑꯃꯨꯛ ꯂꯥꯏꯉꯝꯒꯤ ꯃꯌꯨꯝ ꯇꯝꯅ ꯍꯟꯈꯤꯔꯝꯃꯤ꯫ ꯆꯨꯝꯊꯥꯡ ꯁꯤꯡꯉꯣꯏ ꯉꯥꯡꯉꯣꯏꯕꯗꯨ ꯀꯔꯤꯒꯨꯝꯕ ꯂꯝꯕꯤ ꯑꯃꯗꯤ ꯂꯝꯌꯥꯠ ꯆꯨꯝꯍꯜꯂꯒꯦ ꯍꯥꯏꯔꯕꯒꯤ ꯃꯇꯥꯒꯨꯝ ꯇꯣꯂꯦꯟꯅ ꯊꯃꯣꯏ ꯂꯀꯥꯅꯨꯡꯗ ꯃꯉꯣꯟꯗ ꯊꯧꯗꯥꯔꯛꯄꯗꯒꯤ ꯃꯁꯤꯕꯨ ꯄꯥꯡꯊꯣꯛꯅꯅꯕꯒꯤꯗꯃꯛꯇ ꯃꯍꯥꯛꯀꯤ ꯋꯥꯁꯛ ꯀꯥꯏꯅ ꯂꯥꯛꯈꯤꯕꯅꯤ꯫ ꯑꯃꯨꯛ ꯍꯟꯅ ꯃꯍꯥꯛ ꯃꯐꯝ ꯑꯁꯤꯗ ꯂꯥꯛꯈ꯭ꯔꯔꯣꯏꯀꯣ, ꯆꯤꯡꯂꯥꯏꯒꯤ ꯂꯥꯡꯑꯣ ꯂꯥꯡꯗꯥꯏ ꯂꯧꯔꯒ ꯆꯤꯡꯂꯥꯏ ꯀꯣꯜ ꯑꯃꯗꯤ ꯍꯤꯡꯆꯥ ꯀꯣꯜꯗ ꯄꯥꯟꯗꯨꯅ ꯂꯩꯔꯒꯦꯀꯣ ꯍꯥꯏꯗꯅ ꯈꯟꯈ꯭ꯔꯕꯅꯤꯀꯣ ꯃꯍꯥꯛꯀꯤ ꯃꯃꯥꯡꯒꯤ ꯃꯇꯝꯗ꯫